ꯑꯗꯨꯗꯤ ꯂꯥꯏꯔꯅ ꯉꯁꯥꯏꯒꯤ ꯇꯞꯇꯥ ꯖꯌꯦꯟꯇꯅ ꯀꯩꯅꯣꯝ ꯏꯁꯩ ꯑꯃ ꯁꯛꯀꯦ ꯍꯥꯏꯕꯗ ꯑꯗꯨ ꯏꯁꯩꯗꯨ ꯁꯛꯄ ꯌꯥꯔꯣꯏ ꯊꯤꯡꯉꯤꯝꯅ꯫ ꯅꯠꯇ꯭ꯔꯣ? ꯃꯩꯇꯩꯅꯗꯤ ꯌꯥꯗꯦꯕ, ꯅꯠꯇ꯭ꯔꯣ? ꯑꯗꯒꯤ ꯃꯩꯇꯩ ꯃꯌꯥꯝꯅ ꯈ꯭ꯋꯥꯏꯗꯒꯤ ꯁꯥꯎꯕ ꯁꯁꯄꯦꯟꯁꯟ ꯑꯣꯐ ꯑꯣꯄꯔꯦꯁꯟꯗꯣ ꯑꯦꯛꯁꯇꯦꯟ ꯇꯧꯕ ꯌꯥꯔꯔꯣꯏ, ꯇꯧꯔꯅꯨ, ꯇꯧꯔꯅꯨ ꯍꯥꯏꯗ ꯃꯣꯏꯅ ꯇꯧꯔꯤ ꯅꯠꯇ꯭ꯔꯣ? ꯀꯩꯒꯤꯅꯣ? ꯂꯥꯁ ꯑꯣꯞꯁꯟ ꯀꯩꯅꯣ ꯍꯥꯏꯀꯥꯟꯗ ꯃꯤꯂꯤꯇꯔꯤ ꯀ꯭ꯔꯦꯛꯗꯥꯎꯟ ꯇꯧꯕꯗ ꯀꯣꯅꯤꯀꯣ꯫ ꯕꯁꯇꯅꯤ ꯈꯪꯗꯦ, ꯑꯃꯗꯅꯤ ꯈꯪꯗꯦ, ꯅꯣꯡꯃꯩ ꯀꯥꯞꯁꯤꯜꯂꯒ ꯃꯩꯇꯩ ꯑꯃꯨꯛ ꯍꯜꯂꯛꯄ ꯌꯥꯏ꯫ ꯃꯅꯤꯄꯨꯔꯗ ꯏꯔꯥꯡ ꯑꯃ ꯊꯣꯛꯈ꯭ꯔꯦ, ꯊꯥ ꯌꯥꯝꯃꯦ, ꯅꯠꯇ꯭ꯔꯥ? ꯑꯗ ꯆꯍꯤ 2ꯒ ꯃꯈꯥꯏꯃꯨꯛ ꯁꯨꯖꯜꯂꯛꯑꯦꯀꯣ꯫ ꯑꯗꯨꯒꯤ ꯃꯇꯨꯡ ꯑꯗꯨꯐꯥꯎꯗꯤ ꯇꯣꯛꯑꯁꯤ ꯌꯥꯔꯦꯀꯣ꯫ ꯑꯗꯒꯤꯗꯤ ꯃꯅꯤꯄꯨꯔꯗ ꯃꯌꯥꯝꯅ ꯍꯥꯠꯃꯟꯕꯗꯒꯤ ꯑꯃ ꯇꯧꯃꯟꯕꯗꯒꯤꯅꯤ ꯈꯪꯗꯦ, ꯑꯩꯈꯣꯏꯒꯤ ꯚꯒꯕꯥꯅꯤꯅ ꯑꯃ ꯂꯦꯡꯉꯝꯃꯦꯀꯣ꯫ ꯚꯒꯕꯥꯅꯤ ꯃꯥꯁꯦꯀꯣ ꯂꯦꯡꯉꯝꯃꯦ꯫ ꯂꯦꯡꯉꯝ ꯀꯥꯟꯁꯤꯗ ꯃꯥ ꯂꯥꯛꯑꯕꯁꯤ ꯅꯨꯃꯤꯠ ꯉꯁꯤ ꯑꯩ ꯌꯦꯡꯀꯥꯟꯗ 20 ꯗꯦꯖ ꯁꯨꯔꯕ꯭ꯔꯥ ꯍꯥꯏꯅ ꯈꯜꯂꯤ꯫ ꯉꯁꯤꯐꯥꯎꯁꯨꯀꯣ꯫ ꯀꯔꯤ ꯑꯍꯣꯡꯕ ꯂꯩꯔꯒꯦ ꯁꯤꯅꯤ꯫ ꯅꯣꯡꯃ ꯍꯥꯏꯁꯦ ꯑꯩꯈꯣꯏ ꯃꯅꯤꯄꯨꯔꯗꯗꯤ ꯌꯥꯝꯅ ꯁꯥꯊꯤꯅ ꯁꯥꯡꯈ꯭ꯔꯕ ꯃꯇꯝ ꯑꯃꯅꯦꯕꯀꯣ꯫ ꯅꯠꯇ꯭ꯔꯥ? ꯑꯗꯣ ꯅꯨꯃꯤꯠ 20ꯅꯤ ꯍꯧꯈ꯭ꯔꯦ꯫ ꯀꯔꯤꯝ ꯄꯥꯎ ꯇꯥꯗꯦ ꯍꯧꯖꯤꯛ ꯐꯥꯎꯕ꯫ ꯀꯔꯤꯝ ꯇꯥꯗꯦ꯫ ꯄꯣꯂꯤꯇꯤꯀꯦꯜ ꯃꯨꯚꯁꯨ ꯇꯧꯗꯦ꯫ Then ꯑꯗꯩ ꯅꯦꯒꯣꯁꯤꯌꯦꯠ ꯇꯧꯕꯒꯤ ꯋꯥꯐꯝꯁꯨ ꯎꯗꯦ꯫ ꯀꯔꯤꯝ ꯎꯗꯦ꯫ ꯅꯠꯇ꯭ꯔꯥ? ꯑꯗꯨꯝ ꯐ꯭ꯔꯤꯗ ꯊꯥꯗꯣꯛꯏ꯫ ꯅꯠꯇ꯭ꯔꯥ? ꯑꯗꯨꯒꯤ ꯃꯍꯨꯠꯇ ꯉꯁꯥꯏꯒꯤ ꯃꯣꯏꯒꯤ ꯃꯤꯍꯨꯠ ꯑꯣꯏꯅ ꯍꯥꯏꯒꯗ꯭ꯔꯦ, ꯀꯩꯅꯣꯒꯤ ꯒꯕꯔꯅꯔꯗ ꯏꯟꯗꯣꯔꯁ ꯇꯧꯔꯒ ꯂꯩꯕꯥꯛ ꯉꯥꯏꯕꯅꯤꯅ ꯒꯕꯔꯅꯔꯅ ꯊꯧꯔꯝ ꯃꯌꯥꯝ ꯑꯃ ꯌꯥꯎꯕ ꯏ ꯄꯤꯕꯒꯤ ꯐꯣꯇꯣ, ꯏ ꯀꯠꯄꯒꯤꯅꯤꯀꯣ ꯍꯥꯏꯁꯦ꯫ ꯑꯗꯨꯒꯨꯝꯕꯒꯤ ꯂꯥꯏꯛ ꯆꯤꯐ ꯃꯤꯅꯤꯁꯇꯔ ꯑꯃꯅ ꯇꯧꯒꯗꯕ ꯊꯕꯛ ꯃꯌꯥꯝꯗꯣ ꯇꯧꯍꯜꯂꯒ ꯁꯨꯝ ꯊꯝꯃꯤ꯫ ꯁꯤꯅꯤꯀꯣ ꯑꯩꯈꯣꯏꯅ ꯎ ꯐꯪꯉꯤꯁꯦ꯫ ꯀꯔꯤꯝ ꯎꯗꯦ ꯍꯧꯖꯤꯛ꯫ ꯑꯗꯣ ꯏꯔꯥꯡꯁꯤ ꯑꯩꯈꯣꯏꯁꯤ ꯂꯣꯏꯁꯤꯟꯗꯣꯔꯦ ꯑꯁꯤ ꯃꯣꯏꯅ ꯍꯥꯏꯕꯅꯤ, ꯑꯩꯈꯣꯏꯅ ꯍꯥꯏꯕ ꯅꯠꯇꯦ꯫ ꯅꯠꯇ꯭ꯔꯥ? ꯑꯗꯨꯝ ꯃꯣꯏꯅ ꯂꯣ ꯑꯦꯟ ꯑꯣꯔꯗꯔꯒꯤ ꯐꯤꯕꯝ ꯐꯔꯦ꯫ ꯂꯣ ꯑꯦꯟ ꯑꯣꯔꯗꯔꯒꯤ ꯐꯤꯕꯝꯁꯦ ꯅꯣꯡꯃꯩ ꯀꯥꯞꯄ ꯂꯦꯞꯄꯈꯛꯁꯤꯅ ꯂꯩꯄꯥꯛꯁꯤꯗ, ꯑꯩꯈꯣꯏ ꯂꯩꯄꯥꯛꯁꯤ ꯏꯪ ꯇꯞꯄ ꯐꯤꯕꯝ ꯑꯃ ꯄꯣꯔꯛꯑꯦꯅ ꯂꯧꯕ ꯌꯥꯕ꯭ꯔꯥ ꯁꯤꯅꯤ ꯑꯩꯈꯣꯏꯅ ꯍꯧꯖꯤꯛ ꯍꯪꯗꯣꯏꯁꯤ꯫ ꯂꯩꯇꯦꯀꯣ, ꯑꯗꯨꯒꯨꯝꯕ ꯂꯩꯇꯦ ꯍꯧꯖꯤꯛ ꯐꯥꯎꯕꯗ꯫ ꯑꯗꯨꯅ ꯑꯩꯈꯣꯏꯅ ꯌꯦꯡꯉꯦ, ꯌꯦꯡꯀꯥꯟꯁꯤꯗ ꯑꯩꯈꯣꯏꯒꯤ ꯃꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤ, ꯗꯤꯃꯥꯟ ꯇꯧꯏ꯫ ꯁꯦꯄꯔꯦꯠ ꯇꯧꯏ ꯍꯥꯏꯁꯤ ꯉꯁꯤ ꯑꯩꯈꯣꯏ ꯇꯥꯛꯏꯁꯤ, ꯎꯔꯤꯁꯤ, ꯉꯁꯤꯁꯤ ꯃꯣꯏ ꯃꯗꯨꯒꯤ ꯊꯧꯔꯝ ꯑꯃ ꯄꯥꯡꯊꯣꯛꯏꯅꯤꯀꯣ꯫ ꯁꯦꯄꯔꯦꯠ ꯑꯣꯏꯔꯦ ꯍꯥꯏꯕꯒꯤ ꯀꯩꯅꯣꯁꯤ ꯇꯧ ꯎꯠꯅꯅꯕꯒꯤꯗꯃꯛꯇ ꯊꯧꯔꯝ ꯑꯃ ꯄꯥꯡꯊꯣꯛꯏ꯫ ꯀꯅꯥꯅ ꯁꯤꯟꯕꯅꯣ? ꯀꯣꯇꯨꯅ ꯁꯤꯟꯕꯅꯤ, ꯅꯠꯇ꯭ꯔꯥ? ꯁꯤꯜꯂꯤꯅꯤ, ꯀꯣꯇꯨꯅ ꯁꯤꯜꯂꯤꯅꯤ꯫ ꯑꯗꯨꯒꯤ ꯃꯥꯒꯤ ꯂꯥꯏꯟ ꯑꯣꯐ ꯑꯦꯛꯁꯟꯗꯤ ꯀꯩꯅꯣ? ꯃꯗꯨ ꯎꯠꯅꯅꯕ ꯍꯣꯠꯅꯕꯗ ꯅꯦꯁꯅꯦꯜ ꯍꯥꯏꯋꯦ 2 ꯊꯤꯡꯉꯤ ꯀꯣ, ꯄꯨꯡ 11 ꯊꯤꯡꯉꯤ꯫ ꯁꯤꯅꯤꯀꯣ ꯂꯥꯛꯏꯁꯦ꯫ ꯑꯗꯨꯗꯤ ꯉꯁꯥꯏꯒꯤ ꯂꯩꯔꯤꯁꯤ ꯅꯦꯁꯅꯦꯜ ꯍꯥꯏꯋꯦ ꯊꯤꯡꯕ ꯍꯥꯏꯕꯁꯤ ꯂꯩꯄꯥꯛꯀꯤ ꯀꯔꯝꯕ ꯂꯣꯗ ꯌꯥꯎꯏ? ꯌꯥꯏꯌꯦꯅ ꯀꯅꯥꯅ ꯌꯥꯎꯏ? ꯀꯔꯝꯕ ꯃꯈꯜꯒꯤ ꯄ꯭ꯔꯣꯇꯦꯁ ꯇꯧꯕꯗ ꯅꯦꯁꯅꯦꯜ ꯍꯥꯏꯋꯦꯁꯤ ꯊꯤꯡꯕ ꯌꯥꯏ ꯍꯥꯏꯁꯤ ꯀꯅꯥꯅ ꯍꯥꯏ? ꯁꯨꯄ꯭ꯔꯤꯝ ꯀꯣꯔꯠꯅ ꯍꯥꯏꯕ꯭ꯔꯥ? ꯀꯅꯥꯅ ꯍꯥꯏꯒꯦꯕ? ꯑꯩꯅ ꯈꯪꯕꯗꯗꯤ ꯑꯝꯇ ꯂꯩꯇꯦ꯫ ꯁꯨꯄ꯭ꯔꯤꯝ ꯀꯣꯔꯠꯅ ꯐꯥꯎ ꯌꯥꯗꯦꯀꯣ꯫ ꯌꯥꯗꯕ, ꯂꯣꯅ ꯌꯥꯕꯅꯦꯅ ꯃꯣꯏꯅ ꯂꯧꯔꯤꯕ ꯑꯣꯔꯒꯅꯥꯏꯖꯦꯁꯟꯗꯨꯅ ꯂꯣꯅ ꯌꯥꯗꯕ ꯊꯕꯛ ꯃꯌꯥꯝ ꯑꯃ ꯇꯧꯏ꯫ ꯃꯗꯨꯗ ꯉꯁꯥꯏ ꯒꯚꯔꯟꯃꯦꯟꯠꯅ ꯀꯔꯤꯝ ꯍꯥꯏꯗꯦ, ꯅꯠꯇ꯭ꯔꯥ? ꯅꯋꯥꯡꯉꯤ, ꯁꯨꯝ ꯅꯋꯥꯡꯉꯤꯀꯣ꯫ ꯅꯋꯥꯡꯉꯤꯁꯤꯅ ꯀꯩꯗꯧꯔꯦ? ꯉꯁꯥꯏꯒꯤ ꯃꯅꯤꯄꯨꯔꯗ ꯇꯪꯗꯨ ꯂꯩꯇꯥꯍꯟꯗ꯭ꯔꯒ ꯃꯣꯏꯒꯤ ꯗꯤꯃꯥꯟꯁꯦ ꯁꯨꯝ ꯃꯀꯥ ꯁꯨꯝ ꯂꯥꯝꯍꯟꯕ ꯑꯣꯏꯅ ꯑꯩꯈꯣꯏꯅ ꯑꯗꯨꯝ ꯎꯕ ꯐꯪꯉꯦꯕꯀꯣ꯫ ꯇꯁꯦꯡꯅꯃꯛꯀꯤ ꯍꯥꯏꯔꯨꯔꯒꯗꯤ ꯑꯩꯈꯣꯏꯒꯤ ꯏꯟꯗꯤꯌꯥ ꯒꯚꯔꯟꯃꯦꯟꯠꯀꯤ ꯔꯣꯜꯁꯦ ꯁꯤꯅꯅꯦꯕꯀꯣ꯫ ꯑꯩꯈꯣꯏꯅ ꯉꯁꯤ ꯃꯅꯤꯄꯨꯔꯗ ꯁꯦꯄꯔꯦꯠ ꯑꯣꯏꯔꯦ ꯀꯥꯏꯅ ꯍꯥꯏꯔꯤꯁꯤꯡꯁꯦꯀꯣ, ꯃꯣꯏꯅ ꯂꯣꯒꯤ ꯃꯇꯨꯡ ꯏꯟꯅ ꯊꯕꯛ ꯇꯧꯗꯦ꯫ ꯑꯩ ꯉꯜꯂꯤꯉꯩꯗꯒꯤ ꯍꯥꯏ, ꯃꯅꯤꯄꯨꯔꯗ ꯊꯣꯛꯏꯕ ꯀꯥꯡꯂꯨꯞꯀꯤ ꯏꯔꯥꯡꯁꯤ ꯂꯣ ꯑꯦꯟ ꯑꯣꯔꯗꯔ ꯀꯣ, ꯂꯣꯒ ꯃꯔꯤ ꯂꯩꯅꯕꯅꯤꯅ ꯃꯁꯤꯗꯤ ꯀꯩꯅꯣ, ꯂꯣꯒꯤ ꯃꯇꯨꯡ ꯏꯟꯅ ꯊꯕꯛ ꯇꯧꯔꯀꯥꯟꯗ ꯃꯥꯏ ꯄꯥꯛꯀꯅꯤ ꯍꯥꯏꯕꯅꯦꯕꯀꯣ꯫ ꯑꯗꯣ ꯂꯣꯁꯤ ꯇꯝꯄꯥꯛꯇꯗꯤ ꯐꯖꯅ ꯇꯧꯔꯛꯏ ꯀꯣ, ꯆꯤꯡꯗꯗꯤ ꯑꯩꯈꯣꯏꯅ ꯁꯨꯝ ꯈꯟꯕꯗ ꯕꯥꯎ ꯁꯥꯍꯦꯕꯀꯤ ꯑꯣꯏ ꯂꯩ, ꯑꯣꯏ ꯂꯩ, ꯕꯥꯎꯁꯤꯡꯒꯤ ꯑꯣꯏ ꯂꯩ, ꯑꯣꯏ ꯂꯩ ꯍꯥꯏꯔꯒ ꯑꯗꯨꯝ ꯇꯨꯈꯤꯕꯗꯣ, ꯑꯗꯨꯒꯤ ꯐꯤꯕꯝ ꯌꯧꯔꯛꯑꯦꯕ꯫ ꯀꯔꯤꯝ ꯎꯗꯦ ꯑꯩꯈꯣꯏꯅ, ꯅꯠꯇ꯭ꯔꯥ? ꯉꯁꯤ ꯀꯩꯅꯣꯒꯤ ꯑꯃ ꯂꯥꯜꯍꯧꯕ ꯑꯃ ꯆꯤꯞ ꯑꯃ ꯐꯥꯏ ꯍꯥꯏ, ꯅꯣꯡꯃꯩ ꯈꯔ ꯐꯥꯏ ꯍꯥꯏ꯫ ꯑꯗꯨꯗꯤ ꯃꯣꯏꯒꯤ ꯌꯥꯅꯗꯕ ꯀꯥꯡꯕꯨꯅꯤ, ꯅꯠꯇ꯭ꯔꯥ? ꯀꯨꯀꯤꯁꯤꯡꯁꯤ ꯃꯄꯥꯡꯒꯜ ꯀꯟꯅ ꯂꯩꯍꯟꯅꯕꯒꯤꯗꯃꯛꯇ ꯌꯥꯅꯕ ꯀꯥꯡꯕꯨ ꯑꯃ ꯌꯣꯛꯑꯒ ꯌꯥꯅꯗꯕ ꯀꯥꯡꯕꯨ ꯑꯃ ꯐꯥꯒꯠꯄꯅꯦ ꯂꯧꯔꯁꯨ ꯌꯥꯏ꯫ ꯁꯤ ꯑꯩꯈꯣꯏ ꯑꯗꯨꯝ ꯈꯪꯉꯤ꯫ ꯁꯤꯅꯤꯀꯣ꯫ ꯑꯗꯨꯅ ꯍꯧꯖꯤꯛ ꯂꯥꯛꯀꯥꯟꯗ ꯃꯣꯏꯅ ꯁꯦꯄꯔꯦꯠ ꯑꯣꯏꯔꯦ, ꯑꯣꯏꯔꯦ, ꯑꯣꯏꯔꯦꯅ ꯃꯣꯏꯅ ꯃꯨꯛꯏꯕ, then ꯑꯩꯈꯣꯏꯒꯤ ꯂꯝ ꯂꯩꯔꯦꯅ ꯃꯨꯛꯏꯗꯨꯗꯤ ꯀꯅꯥꯅ ꯇꯧꯔꯤꯅꯣ? ꯁꯦꯟꯇ꯭ꯔꯦꯜ ꯒꯚꯔꯟꯃꯦꯟꯠꯅ ꯉꯥꯛꯄꯤꯔꯤ ꯅꯠꯇ꯭ꯔꯣ? ꯉꯥꯛꯏ ꯅꯠꯇ꯭ꯔꯣ? ꯁꯦꯟꯇ꯭ꯔꯦꯜ ꯒꯚꯔꯟꯃꯦꯟꯠꯅ ꯉꯥꯛꯄꯅꯤ꯫ ꯑꯩꯈꯣꯏꯅ ꯉꯥꯛꯄ ꯅꯠꯇꯦ, ꯃꯣꯏꯅ ꯉꯥꯛꯄ ꯅꯠꯇꯦ꯫ ꯃꯣꯏ ꯀꯨꯀꯤꯒꯤ ꯈꯨꯠꯂꯥꯏ ꯄꯥꯏꯕ ꯃꯤ ꯀꯌꯥ ꯂꯩꯔꯒ ꯀꯃꯥꯏꯅ ꯉꯥꯛꯇꯣꯏꯅꯣ? ꯁꯦꯟꯇ꯭ꯔꯦꯜ ꯒꯚꯔꯟꯃꯦꯟꯠꯅ ꯉꯥꯛꯄꯤꯔꯒ ꯃꯣꯏꯒꯤ ꯂꯝ ꯂꯩꯔꯦ, ꯁꯦꯄꯔꯦꯠ ꯑꯣꯏꯔꯦꯅ ꯍꯥꯏꯔꯤꯁꯤꯕꯨ, ꯃꯁꯤꯕꯨ ꯑꯩꯈꯣꯏꯅ ꯈꯨꯝꯒꯗ꯭ꯔꯥ, ꯏꯟꯗꯤꯌꯥ ꯒꯚꯔꯟꯃꯦꯟꯠꯅ ꯈꯨꯝꯒꯗ꯭ꯔꯥ? ꯅꯠꯇ꯭ꯔꯒꯅ ꯊꯥꯗꯣꯛꯑꯣꯗꯅ, ꯁꯦꯄꯔꯦꯠ ꯑꯗꯨꯝ ꯂꯩꯔꯕ꯭ꯔꯥ ꯂꯩꯇꯕ꯭ꯔꯥ ꯌꯦꯡꯅꯔꯁꯤꯗꯅ꯫ ꯂꯣꯅ ꯅꯥꯀꯜ ꯑꯃꯗ ꯂꯩꯕ, ꯂꯣꯅ ꯅꯥꯀꯜ ꯑꯃꯗ ꯂꯩꯇꯕ, ꯃꯤ ꯈꯠꯅꯕꯕꯨ ꯑꯩꯈꯣꯏꯒꯤ ꯑꯃꯅ ꯐꯥꯖꯤꯜꯂꯒ ꯅꯪ ꯈꯠꯅꯕ ꯌꯥꯔꯣꯏꯅ ꯃꯈꯣꯡ ꯄꯨꯁꯤꯟ ꯊꯝꯕ, ꯑꯗꯨꯒ ꯑꯃꯅ ꯁꯨꯝ ꯐꯣꯟꯕꯒꯤ ꯃꯑꯣꯡ ꯅꯠꯇ꯭ꯔꯣ ꯃꯣꯏꯅ ꯇꯧꯔꯤꯁꯦ? ꯁꯦꯟꯇ꯭ꯔꯦꯜ ꯒꯚꯔꯟꯃꯦꯟꯠ ꯇꯧꯔꯤꯁꯤꯡꯁꯦ ꯑꯗꯨꯒꯤ ꯐꯤꯕꯝꯗꯨ ꯇꯧꯔ ꯂꯩꯌꯦꯕꯀꯣ꯫ ꯆꯞ ꯆꯥꯕ ꯂꯣꯒꯤ ꯑꯣꯏꯕ ꯊꯕꯛ ꯑꯃꯨꯛꯇꯪ ꯂꯧꯈꯠꯂꯣ꯫ ꯃꯣꯏꯅ ꯌꯦꯡꯉꯛꯏꯁꯦ ꯀꯨꯏꯔꯦ, ꯏꯟꯗꯤꯌꯥ ꯒꯚꯔꯟꯃꯦꯟꯠꯅ ꯌꯦꯡꯉꯛꯏꯁꯦ ꯀꯨꯏꯔꯦ, ꯅꯠꯇ꯭ꯔꯥ? ꯌꯦꯡꯉꯤ, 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 ꯌꯦꯡꯉꯤ ꯇꯧꯔꯤꯁꯤꯗ ꯊꯥ ꯀꯌꯥ ꯐꯥꯔꯒꯦ ꯌꯦꯡꯉꯨ꯫ ꯄ꯭ꯔꯥꯏꯝ ꯃꯤꯅꯤꯁꯇꯔ ꯂꯥꯛꯑꯝꯃꯒ ꯆꯠꯈꯤꯕ ꯐꯥꯎꯗ ꯅꯨꯃꯤꯠ 20ꯅꯤ ꯐꯥꯔꯦ, ꯅꯠꯇ꯭ꯔꯥ? ꯀꯔꯤꯝ ꯎꯗꯦ ꯍꯧꯖꯤꯛꯁꯨ꯫ ꯑꯗꯨꯒꯤ ꯃꯅꯨꯡꯗ ꯕꯟ ꯇꯧꯁꯜꯂꯛꯏ ꯅꯠꯇ꯭ꯔꯣ ꯑꯃꯨꯛꯁꯨ? ꯅꯠꯇ꯭ꯔꯣ? ꯕꯟ ꯑꯃꯨꯛ ꯇꯧꯁꯜꯂꯛꯏ ꯅꯠꯇ꯭ꯔꯣ? ꯑꯗ ꯈꯔ ꯂꯩꯔꯒ ꯑꯃꯨꯛ ꯇꯧꯔꯛꯀꯅꯤ, ꯕꯟ ꯑꯃꯨꯛ ꯇꯧꯔꯛꯀꯅꯤ, ꯆꯨꯔꯆꯥꯟꯄꯨꯔ ꯑꯃꯨꯛ ꯇꯧꯔꯛꯀꯅꯤ, ꯅꯠꯇ꯭ꯔꯣ? ꯁꯤꯅꯤ꯫ ꯑꯗꯒꯤ ꯅꯥꯒꯥꯒꯤ ꯑꯃꯨꯛ ꯕꯟ, ꯑꯗꯒꯤ then ꯀꯨꯀꯤꯒꯤ ꯑꯃꯨꯛ ꯕꯟ ꯇꯧꯔꯒ ꯆꯩꯊꯦꯡꯅ ꯀꯩꯗꯧꯔꯦ? ꯇꯝꯄꯥꯛꯇ ꯂꯩꯔꯤꯕ ꯃꯩꯇꯩ ꯑꯃꯁꯨꯡ ꯑꯇꯩ ꯐꯨꯔꯨꯞ ꯃꯌꯥꯝꯁꯤꯡꯁꯦ ꯂꯣꯏꯅꯃꯛ ꯑꯣꯠꯂꯤꯅꯤ ꯀꯣ꯫ ꯑꯣꯠꯄ ꯍꯥꯏꯁꯤꯕꯨ ꯈꯥꯕꯩ ꯑꯃ ꯄꯥꯏꯔ ꯀꯟꯅ ꯑꯣꯠꯀꯨꯝ ꯑꯣꯠꯄꯖꯥꯠꯅꯤꯗ ꯇꯧꯔꯤꯁꯤꯡꯁꯦꯀꯣ꯫ ꯁꯤꯅꯤ꯫ ꯑꯗꯨꯒ then ꯑꯗꯨꯗꯤ ꯑꯩꯈꯣꯏꯅ ꯍꯪꯅꯤꯡꯉꯦ, ꯏꯟꯗꯤꯌꯥꯒꯤ ꯁꯤꯇꯤꯖꯦꯟ ꯑꯃꯗ ꯄꯤꯔꯤꯕ ꯆꯩꯊꯦꯡ ꯃꯌꯥꯝ, ꯑꯋꯥꯕ ꯃꯌꯥꯝꯁꯤꯡꯁꯤ ꯏꯟꯗꯤꯌꯥ ꯒꯚꯔꯟꯃꯦꯟꯠꯅ ꯀꯣꯛꯍꯟꯅꯅꯕ ꯀꯔꯤ ꯀꯔꯤ ꯊꯕꯛ ꯄꯥꯏꯈꯠꯂꯒꯦ ꯁꯤꯅꯤ? ꯀꯔꯤ ꯄꯥꯏꯈꯠꯂꯒꯦ? ꯍꯥꯏꯕ ꯌꯥꯕꯅ ꯀꯔꯤꯅꯣ, ꯍꯥꯏꯕ ꯌꯥꯗꯕꯅ ꯀꯔꯤꯅꯣ ꯁꯤꯅꯦꯕꯀꯣ꯫ ꯑꯩꯈꯣꯏ ꯀꯔꯤꯝ ꯈꯪꯗꯦ, ꯅꯠꯇ꯭ꯔꯥ? ꯑꯗꯨꯗꯤ ꯂꯥꯟꯁꯤ ꯃꯈꯥ ꯇꯥꯅ ꯑꯗꯨꯝ ꯆꯠꯊꯈꯤꯅꯤ ꯍꯥꯏꯕꯁꯤꯗꯤ ꯑꯩꯈꯣꯏ ꯑꯗꯨꯝ ꯌꯥꯕ ꯅꯠꯇ꯭ꯔꯣ? ꯃꯥꯒꯤ ꯊꯧꯑꯣꯡꯁꯤꯅ ꯅꯠꯇ꯭ꯔꯣ? ꯑꯃꯅ ꯁꯨꯝ ꯍꯥꯏꯍꯜꯂꯦ, ꯑꯃꯅ ꯁꯨꯝ ꯍꯥꯏꯔꯦ, ꯑꯩꯈꯣꯏꯅ ꯁꯨꯝ ꯐꯥꯖꯤꯜꯂ ꯊꯝꯃꯒꯗꯤ ꯑꯅꯤꯒꯤ ꯃꯔꯛꯇ ꯀꯃꯥꯏꯅ ꯅꯨꯡꯁꯤꯅꯅꯤ? ꯑꯗꯨꯅ then ꯈꯔ ꯂꯩꯔꯒꯗꯤ ꯀꯃꯥꯏꯅ ꯇꯧꯔꯦ? ꯃꯁꯤ ꯌꯥꯔꯣꯏꯗꯕ ꯄꯣꯠꯅꯦꯅ ꯉꯁꯥꯏ ꯍꯥꯏꯗꯣ, ꯌꯥꯔꯣꯏꯗꯕ ꯄꯣꯠꯅꯤ, ꯃꯁꯤ ꯇꯣꯉꯥꯟ ꯇꯣꯉꯥꯟ ꯇꯧꯔꯁꯤ ꯍꯥꯏꯔꯛꯄ ꯌꯥꯏ꯫ ꯑꯣꯔ ꯅꯠꯇ꯭ꯔꯒꯅ ꯑꯃꯨꯛꯁꯨ ꯈꯨꯠ ꯊꯣꯛꯅꯅꯕ ꯁꯤꯜꯂꯛꯀꯅꯦꯅ ꯈꯜꯂꯤ꯫ ꯌꯥꯅꯅꯕ ꯍꯣꯠꯅꯔꯛꯄꯗ ꯑꯃꯨꯛꯁꯨ ꯈꯨꯠ ꯊꯣꯛꯅꯕ ꯑꯩꯈꯣꯏꯒꯤ, ꯃꯁꯤ ꯌꯥꯒꯗꯣꯔꯦ, ꯑꯃꯨꯛ ꯈꯨꯠ ꯊꯣꯛꯅꯔꯁꯤꯅ ꯑꯩꯈꯣꯏ ꯄ꯭ꯂꯥꯟ ꯇꯧꯔꯒ, ꯊꯧꯔꯥꯡ ꯇꯧꯔꯒ ꯈꯨꯠ ꯑꯃꯨꯛ ꯊꯣꯛꯂꯛꯄ ꯌꯥꯏ, ꯑꯃꯨꯛ ꯍꯥꯠꯂꯛꯄ ꯌꯥꯏ꯫ ꯁꯤ ꯑꯩꯈꯣꯏꯅ ꯎ ꯐꯪ ꯄꯣꯠꯅꯤꯀꯣ꯫ ꯕꯁꯇꯅꯤ ꯈꯪꯗꯦ, ꯑꯃꯗꯅꯤ ꯈꯪꯗꯦ, ꯅꯣꯡꯃꯩ ꯀꯥꯞꯁꯤꯜꯂꯒ ꯃꯩꯇꯩ ꯑꯃꯨꯛ ꯍꯥꯠꯂꯛꯄ ꯌꯥꯏ꯫ ꯀꯔꯤꯒꯤꯅꯣ ꯍꯥꯏꯔꯀꯥꯟꯗ ꯂꯥꯟꯁꯤ ꯃꯈꯥ ꯆꯠꯊꯕ ꯌꯥꯅꯅꯕꯒꯤ ꯃꯣꯏꯗꯤ ꯄ꯭ꯔꯣꯄꯦꯒꯦꯟꯗꯥ ꯐꯪꯉꯦꯕꯀꯣ, ꯁꯤ ꯇꯧꯔꯀꯥꯟꯗ꯫ ꯑꯗꯨꯒ then ꯁꯤꯒꯤ ꯗꯤꯃꯥꯟꯁꯦ, ꯁꯤꯗꯒꯤ ꯑꯩꯈꯣꯏꯅ ꯈꯪꯉꯦ, ꯍꯧꯖꯤꯛ ꯑꯣꯏꯔꯤꯕ ꯐꯤꯕꯝꯁꯤꯗ ꯈꯪꯉꯦ, ꯃꯅꯤꯄꯨꯔꯗ ꯊꯣꯛꯏꯕ ꯀꯥꯡꯂꯨꯞꯀꯤ ꯏꯔꯥꯡꯁꯤ ꯀꯔꯝꯍꯥꯏꯅ ꯍꯧꯔꯛꯏꯅꯣ ꯍꯥꯏꯕꯁꯦ ꯍꯧꯖꯤꯛ ꯑꯩꯈꯣꯏ ꯄꯨꯝꯅꯃꯛꯅ ꯈꯪꯃꯤꯟꯅꯕ ꯌꯥꯔꯦ꯫ ꯀꯃꯥꯏꯅ? ꯑꯩꯈꯣꯏ ꯍꯥꯏꯗ꯭ꯔꯣꯖꯦꯟ ꯕꯣꯝ ꯑꯃ ꯄꯣꯈꯥꯏꯍꯟꯕ ꯃꯇꯝꯗ, ꯍꯥꯏꯗ꯭ꯔꯣꯖꯦꯟ ꯕꯣꯝꯁꯤ ꯅ꯭ꯌꯨꯀ꯭ꯂꯤꯌꯔ ꯕꯣꯝꯅꯤꯀꯣ, ꯄꯣꯈꯥꯏꯍꯟꯕ ꯃꯇꯝꯗ ꯕꯣꯝꯗꯨꯗ ꯍꯥꯟꯅ ꯑꯦꯇꯣꯝ ꯕꯣꯝ ꯑꯃ ꯍꯥꯞꯀꯅꯦꯕ꯫ ꯑꯦꯇꯣꯝ ꯕꯣꯝꯗꯨ ꯄꯣꯈꯥꯏꯔꯀꯥꯟꯗꯨꯗ ꯍꯥꯏꯗ꯭ꯔꯣꯖꯦꯟ ꯕꯣꯝꯗꯨ ꯄꯣꯈꯥꯏꯗꯣꯏꯅꯦꯕ, ꯅꯠꯇ꯭ꯔꯣ? ꯁꯨꯃꯥꯏꯅ ꯇꯧꯗꯅ ꯉꯁꯥꯏꯒꯤ ꯃꯅꯤꯄꯨꯔꯁꯤꯗ ꯀꯃꯥꯏꯅ ꯇꯧꯔꯒ ꯁꯦꯄꯔꯦꯠ ꯑꯦꯗꯃꯤꯅꯤꯁꯇ꯭ꯔꯦꯁꯟ ꯇꯧꯒꯗꯒꯦ, ꯑꯇꯣꯞꯄ ꯌꯨꯅꯤꯌꯟ ꯇꯦꯔꯤꯇꯣꯔꯤ ꯑꯃ ꯇꯥꯟꯒꯗꯒꯦ ꯍꯥꯏꯔꯒꯗꯤ ꯀꯥꯡꯂꯨꯞꯀꯤ ꯏꯔꯥꯡ ꯑꯃ ꯏꯟꯁꯤꯜꯂꯒ, ꯄ꯭ꯂꯥꯟ ꯇꯧꯍꯜꯂꯒ, ꯄꯣꯈꯥꯏꯍꯜꯂꯒ, ꯃꯗꯨꯒꯤ ꯃꯔꯨꯝ ꯊꯨꯞꯄꯒ ꯉꯁꯥꯏ ꯀꯥꯡꯂꯨꯞꯀꯤ ꯏꯔꯥꯡꯁꯤ ꯍꯧꯍꯟꯕꯅꯦꯕꯀꯣ꯫ ꯑꯗꯨꯕꯨ ꯑꯩꯅ ꯉꯁꯤ ꯃꯌꯥꯝꯗ ꯍꯥꯏꯅꯤꯡꯉꯤ, ꯃꯥꯂꯦꯝꯗ ꯍꯥꯏꯒꯦꯀꯣ, ꯃꯥꯂꯦꯝ ꯄꯨꯝꯅꯃꯛꯇ ꯍꯥꯏꯒꯦ, ꯀꯥꯡꯂꯨꯞꯀꯤ ꯏꯔꯥꯡ ꯊꯣꯛꯈ꯭ꯔꯕ ꯃꯇꯨꯡꯗ ꯁꯦꯄꯔꯦꯠ ꯑꯣꯏꯕ ꯃꯐꯝ ꯑꯅꯤ ꯑꯝꯇ ꯂꯩꯇꯦ꯫ ꯁꯤꯃ ꯅꯝꯕꯔ 1꯫ ꯅꯝꯕꯔ 2, ꯈ꯭ꯋꯥꯏꯗꯒꯤ ꯇꯝꯊꯤꯅ ꯍꯥꯠꯅꯕ ꯁꯤꯚꯤꯜ ꯋꯥꯔ, ꯅꯠꯇ꯭ꯔꯥ? ꯁꯤꯚꯤꯜ ꯋꯥꯔ ꯑꯣꯔ ꯑꯗꯒꯤꯗꯤ ꯀꯩꯗꯧꯔꯦ, ꯃꯥꯂꯦꯝꯒꯤ ꯑꯆꯧ ꯑꯆꯧꯕ ꯂꯥꯟꯖꯥꯎꯁꯦ, ꯂꯥꯟꯖꯥꯎ ꯊꯣꯛꯈꯤꯕ ꯃꯌꯥꯝꯁꯤꯡꯁꯦ ꯑꯗꯨꯝ ꯆꯍꯤ 5 ꯁꯣꯛꯅꯕ, 10 ꯁꯣꯛꯅꯕ ꯌꯥꯏ꯫ ꯅꯣꯡꯃꯗꯤ ꯂꯣꯏꯒꯅꯤ, ꯅꯣꯡꯃꯗꯤ ꯂꯣꯏꯒꯅꯤꯀꯣ꯫ ꯑꯗꯨꯒ ꯑꯩꯈꯣꯏ ꯁ꯭ꯋꯥꯏꯗ, ꯅꯠꯇ꯭ꯔꯥ, ꯏꯟꯗꯤꯌꯥꯒꯤ ꯁꯤꯇꯤꯖꯦꯟ ꯂꯧꯔꯤꯕ ꯃꯁꯦꯟ ꯁꯤꯗ ꯈꯠꯅꯍꯟꯕ, ꯍꯥꯠꯅꯍꯟꯕꯁꯤꯐꯥꯎꯗ ꯆꯍꯤ 2ꯒ ꯃꯈꯥꯏꯐꯥꯎ ꯂꯣꯏꯍꯟꯗꯕ ꯍꯥꯏꯕꯁꯦ, ꯃꯁꯤ ꯍꯥꯟꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅꯗꯤ ꯍꯥꯏꯗꯤ ꯍꯥꯏꯈ꯭ꯔꯦꯀꯣ, ꯃꯁꯤ ꯃꯇꯝ ꯌꯥꯝ ꯆꯪꯒꯅꯤꯅ ꯍꯥꯏꯈ꯭ꯔꯦꯀꯣ, ꯊꯥ 3 ꯆꯪꯕ ꯌꯥꯏ, 4 ꯆꯪꯕ ꯌꯥꯏ ꯍꯥꯏꯈ꯭ꯔꯦꯀꯣ꯫ ꯑꯗꯨꯒꯤꯗꯨ ꯑꯗꯨꯝ ꯌꯦꯡꯉ ꯂꯩꯕ꯭ꯔꯥ, ꯄꯥꯔꯒ ꯌꯦꯡꯉ ꯂꯩꯕ꯭ꯔꯥ? ꯁꯤꯅꯦ ꯑꯩꯈꯣꯏ ꯍꯥꯏꯗꯣꯏꯁꯦ꯫ ꯃꯇꯝꯁꯦ ꯁꯨꯝ ꯄꯥꯔꯒ ꯁꯨꯝ ꯍꯧꯍꯜꯂꯒ ꯁꯨꯝ ꯊꯝꯕ꯭ꯔꯥ? ꯊꯝꯒꯗꯧꯔꯤꯕ꯭ꯔꯥ? ꯑꯗꯨꯒꯗꯤ ꯀꯩꯗꯧꯔꯦ? ꯉꯁꯤ ꯑꯩꯈꯣꯏ ꯃꯅꯤꯄꯨꯔꯗ ꯂꯩꯔꯤꯕ ꯑꯋꯥꯕ ꯃꯌꯥꯝꯁꯤꯡꯁꯤ ꯅꯣꯏꯅ ꯀꯔꯤ ꯍꯣꯠꯅꯕꯤꯒꯦ ꯍꯥꯏꯕ ꯄꯣꯠ ꯑꯃ ꯂꯥꯛꯑꯦꯕꯀꯣ ꯍꯧꯖꯤꯛꯇꯤ꯫ ꯑꯗꯨꯅ ꯑꯩꯈꯣꯏꯅ ꯍꯧꯖꯤꯛ ꯉꯥꯏꯕ ꯃꯇꯝꯁꯦ ꯀꯨꯏꯃꯟꯈ꯭ꯔꯦ ꯀꯣ꯫ ꯅꯣꯏꯅ ꯍꯧꯖꯤꯛ ꯀꯃꯥꯏꯅ ꯇꯧꯒꯦꯕꯨ, ꯂꯥꯟꯁꯤ ꯑꯩꯈꯣꯏꯒ ꯀꯨꯀꯤꯒ ꯅꯠꯇ꯭ꯔꯒꯅ ꯀꯥꯡꯂꯨꯞ ꯑꯅꯤꯒꯤ ꯃꯔꯛꯇ ꯊꯣꯛꯄ ꯂꯥꯟꯁꯦ, ꯃꯁꯤꯕꯨ ꯂꯣꯏꯁꯤꯜꯍꯟꯅꯕꯒꯤ ꯑꯃꯠꯇ ꯉꯥꯏꯔꯕ ꯄꯥꯝꯕꯩꯗꯤ ꯃꯗꯨ ꯊꯥꯔꯠ ꯄꯥꯔꯇꯤꯁꯦ ꯏꯟꯗꯤꯌꯥꯅ ꯑꯣꯏꯌꯦꯕꯀꯣ꯫ ꯃꯄꯥꯟꯗꯒꯤ ꯂꯥꯛꯑꯒ ꯃꯄꯥꯟꯗꯨꯅ ꯈꯨꯠ ꯆꯪꯉ ꯂꯣꯏꯕꯗꯤ ꯌꯥꯔꯣꯏꯗꯅ꯫ ꯋꯥꯔꯤ ꯁꯥꯟꯅꯒꯦꯔꯥ ꯁꯥꯟꯅꯔꯣꯏꯔꯥ, ꯂꯣꯒꯤ ꯃꯇꯨꯡ ꯏꯟꯅ ꯂꯣꯏꯁꯤꯟꯒꯦꯔꯥ ꯂꯣꯏꯁꯤꯜꯂꯣꯏꯔꯥ ꯀꯣ, ꯃꯁꯤꯒꯤ ꯄꯨꯝꯅꯃꯛꯁꯤꯡꯁꯦ ꯀꯅꯥꯒꯤ ꯃꯈꯨꯠꯇ ꯂꯩ? ꯏꯟꯗꯤꯌꯥ ꯒꯚꯔꯟꯃꯦꯟꯠꯀꯤ ꯃꯈꯨꯠꯇ ꯂꯩ꯫ ꯑꯗꯨꯒ then ꯁꯤꯒꯤ ꯇꯥꯟꯐꯝꯁꯤꯗ ꯃꯄꯥꯡꯒꯜ ꯀꯟꯅ ꯅꯥꯀꯜ ꯑꯅꯤꯗ ꯌꯥꯅꯕ ꯍꯣꯠꯅꯒꯗꯕ, ꯑꯍꯤꯡ ꯅꯨꯡꯊꯤꯜ ꯇꯨꯝꯕ ꯆꯥꯕ ꯈꯪꯗꯩ ꯍꯣꯠꯅꯒꯗꯕ ꯒꯚꯔꯟꯃꯦꯟꯠ ꯑꯃ ꯂꯩꯔꯝꯕ ꯄꯣꯄꯨꯂꯔ ꯒꯚꯔꯟꯃꯦꯟꯠꯇꯨꯅ ꯃꯣꯏꯅ ꯀꯃꯥꯏꯅ ꯇꯧꯔꯦ ꯍꯧꯖꯤꯛꯇꯤ? ꯀꯥ ꯃꯅꯨꯡꯗ ꯁꯣ ꯂꯣꯜꯂ ꯊꯝꯃꯤ ꯅꯠꯇ꯭ꯔꯥ? ꯃꯄꯥꯟ ꯀꯩꯝ ꯊꯣꯛꯍꯟꯗꯦ, ꯀꯩꯝ ꯇꯧꯍꯟꯕ ꯉꯝꯗꯦ ꯅꯠꯇ꯭ꯔꯥ? ꯀꯩꯝ ꯇꯧꯍꯟꯗꯦ, ꯑꯩꯈꯣꯏ MLAꯁꯤꯡ ꯀꯩꯝ ꯇꯧꯍꯟꯗ꯭ꯔꯤ ꯅꯠꯇ꯭ꯔꯣ? ꯅꯠꯇ꯭ꯔꯣ? ꯑꯗꯨꯒ then ꯒꯚꯔꯅꯔꯅ, then chief ꯁꯦꯀ꯭ꯔꯦꯇꯔꯤꯅ ꯑꯩꯈꯣꯏꯒꯤ ꯗꯥꯏꯁ ꯃꯊꯛꯇ ꯐꯝꯕ, ꯑꯗꯨꯒ ꯃꯣꯏꯅ ꯃꯈꯥꯗ ꯐꯝꯕ ꯈꯨꯕꯥꯛ ꯈꯨ ꯂꯩꯔꯤꯁꯤꯅꯤ꯫ ꯃꯗꯨꯗ ꯃꯣꯏꯅ ꯄꯦꯟꯖꯔꯤꯅꯤꯀꯣ, MLAꯁꯤꯡꯁꯤꯅ ꯄꯦꯟꯖꯔꯤꯅꯤ ꯑꯗꯨꯗ꯫ ꯁꯤꯅꯤꯀꯣ ꯑꯩꯈꯣꯏꯅ ꯄꯦꯟꯗꯕꯁꯦ ꯁꯤꯐꯥꯎ ꯌꯧꯔꯕꯅꯤ꯫ ꯑꯗꯣ ꯅꯁꯥ ꯅꯁꯥꯅ ꯑꯩꯈꯣꯏ MLAꯁꯤꯡꯁꯨ ꯉꯥꯏꯔꯦꯀꯣ, ꯅꯣꯏꯗ ꯄꯤꯔꯤꯕ ꯂꯩꯉꯥꯛ, ꯑꯩꯈꯣꯏ ꯅꯣꯏꯗ ꯄꯤꯔꯤꯕ, ꯃꯤꯌꯥꯝꯅ ꯄꯤꯔꯤꯕ ꯔꯦꯁꯄꯣꯟꯁꯤꯕꯤꯂꯤꯇꯤꯗꯣ ꯑꯗꯨ ꯈꯪꯕ ꯃꯇꯝ ꯑꯣꯏ ꯍꯥꯏꯕꯒꯤ ꯋꯥꯅꯦꯕꯀꯣ꯫ ꯔꯦꯁꯄꯣꯟꯁꯤꯕꯤꯂꯤꯇꯤꯗꯨꯅꯦꯕ ꯌꯥꯝ ꯃꯔꯨ ꯑꯣꯏꯅ꯫ MLA ꯑꯣꯏꯕꯗꯨ ꯅꯠꯇꯦ꯫ MLA ꯑꯃꯗ ꯄꯤꯔꯤꯕ ꯃꯤꯌꯥꯝ, ꯅꯣꯏꯗ ꯄꯤꯔꯤꯕ, ꯅꯣꯏꯅ ꯇꯧꯒꯗꯕ ꯊꯕꯛ ꯃꯌꯥꯝꯗꯣ ꯑꯗꯨ ꯃꯁꯛ ꯈꯪꯉꯨ, ꯑꯗꯨꯒ ꯊꯕꯛ ꯇꯧꯑꯣꯅ ꯍꯥꯏꯕꯅꯦꯕꯀꯣ꯫ ꯁꯨꯃꯥꯏꯅ ꯑꯩꯈꯣꯏꯕꯨ ꯁꯨꯝ ꯋꯥꯍꯜꯂꯒꯗꯤ ꯀꯣ, ꯏꯟꯗꯤꯌꯥꯁꯨ ꯐꯩ ꯀꯩꯁꯨ ꯍꯥꯏꯔꯣꯏꯗ, ꯏꯟꯗꯤꯌꯥ ꯒꯚꯔꯟꯃꯦꯟꯠꯁꯨ ꯀꯩꯁꯨ ꯐꯩ ꯍꯥꯏꯔꯣꯏꯗ꯫ ꯅꯣꯏꯕꯨ ꯗꯕꯜ ꯏꯟꯖꯤꯟꯅꯤ ꯍꯥꯏꯗꯥꯏꯅꯦ? ꯗꯕꯜ ꯏꯟꯖꯤꯟ ꯅꯠꯇ꯭ꯔꯣ? ꯍꯧꯖꯤꯛꯁꯨ ꯗꯕꯜ ꯏꯟꯖꯤꯟ ꯑꯗꯨꯝ ꯍꯥꯏꯒꯦ ꯅꯠꯇ꯭ꯔꯥ? ꯗꯕꯜ ꯏꯟꯖꯤꯟꯁꯦ ꯂꯣꯏꯔꯦ ꯍꯧꯖꯤꯛꯇꯤ, ꯒ꯭ꯔꯨꯡ ꯆꯠꯂꯦꯗꯅ꯫ ꯒ꯭ꯔꯨꯡ ꯆꯠꯂꯦꯁꯦ ꯑꯗꯨꯝ ꯈꯪꯉꯦꯀꯣ꯫ ꯁꯤꯅꯤ꯫ ꯑꯗꯨꯒ ꯑꯁꯣꯝ ꯅꯥꯀꯟꯗ ꯑꯃꯁꯨ ꯍꯥꯏꯖꯔꯝꯒꯦꯕꯀꯣ꯫ ꯀꯩꯅꯣꯗ, ꯇꯥꯃꯤꯜ ꯅꯥꯗꯨꯗ ꯕꯤꯖꯩ ꯀꯧꯕ ꯀꯣ, ꯐꯤꯂꯝ ꯁ꯭ꯇꯥꯔ ꯑꯃꯅ ꯄꯣꯂꯤꯇꯤꯁꯤꯌꯥꯟ ꯑꯣꯏꯔꯛꯄꯒꯤ ꯅꯠꯇ꯭ꯔꯥ, ꯔꯦꯂꯤ ꯑꯃꯗ ꯃꯤ ꯈꯔ ꯁꯤ ꯅꯠꯇ꯭ꯔꯥ, ꯃꯤ ꯈꯔ ꯁꯤ꯫ ꯁꯤꯕꯗꯨꯗ ꯄ꯭ꯔꯥꯏꯝ ꯃꯤꯅꯤꯁꯇꯔꯅ ꯇꯦꯡꯊꯥꯏ꯫ ꯇꯦꯡꯊꯥꯕꯒ ꯂꯣꯏꯅꯅ ꯃꯥ ꯅꯣꯡꯉꯥꯟꯕꯒ ꯃꯥꯅ ꯇꯥꯃꯤꯜ ꯅꯥꯗꯨꯗ ꯆꯠꯂꯤ ꯅꯠꯇ꯭ꯔꯥ? ꯃꯅꯤꯄꯨꯔꯗ ꯊꯥ ꯀꯌꯥꯅꯣ ꯃꯥ ꯂꯥꯛꯈꯤꯗꯕ ꯊꯥ ꯀꯌꯥꯅꯣ? ꯆꯍꯤ ꯀꯌꯥ ꯃꯥ ꯂꯥꯛꯈꯤꯗꯦ꯫ ꯍꯟꯗꯛ ꯈꯛꯇꯪ ꯑꯗꯨꯝ ꯂꯥꯛꯏꯗꯣ꯫ ꯑꯗꯨꯒ ꯀꯩꯗꯧꯔꯦ? ꯑꯦꯛꯁꯒ꯭ꯔꯦꯁꯤꯌꯥ ꯑꯗꯨ ꯄꯤꯅꯤ, ꯑꯗꯥ ꯄꯤꯅꯤ ꯇꯧꯔꯁꯤ, ꯅꯨꯡꯁꯤꯕ ꯁꯥꯗꯅ ꯃꯥꯅ ꯁꯤ ꯇꯧꯋꯤ꯫ ꯑꯩꯈꯣꯏꯗ ꯌꯦꯡꯉꯤꯕ ꯁꯤꯇꯤꯖꯦꯟꯁꯤꯅ ꯀꯔꯝꯕ ꯃꯈꯜꯒꯤ ꯁꯤꯇꯤꯖꯦꯟꯅꯣ? ꯑꯗꯨꯒ ꯇꯥꯃꯤꯜ ꯅꯥꯗꯨꯗ ꯂꯩꯕ ꯁꯤꯇꯤꯖꯦꯟꯁꯤꯅ ꯀꯔꯝꯕ ꯃꯈꯜꯒꯤ ꯁꯤꯇꯤꯖꯦꯟꯅꯣꯕ? ꯑꯅꯤꯒꯤ ꯈꯦꯠꯅꯕꯗꯣ ꯁꯦꯟꯇꯔꯅ ꯑꯩꯈꯣꯏꯅ ꯈꯪꯉꯨ꯫ ꯅꯣꯏ ꯑꯩꯈꯣꯏꯁꯤ ꯋꯥ ꯉꯥꯡꯕ ꯌꯥꯗꯦꯅ ꯂꯩꯄꯣꯟꯇꯦꯕꯀꯣ꯫ ꯑꯩꯈꯣꯏꯅ ꯍꯥꯏꯔꯤꯁꯦ ꯑꯩꯒꯤ ꯀꯥꯟꯅꯕ ꯀꯔꯤꯅꯣ? ꯂꯩꯄꯥꯛꯀꯤ ꯏꯟꯇꯔꯦꯁꯇ ꯍꯥꯏꯔꯤꯅꯤꯅꯦ꯫ ꯑꯗꯨꯒ then ꯏꯔꯥꯡꯁꯦ ꯂꯣꯏꯁꯤꯟꯅꯅꯕ ꯇꯪꯗꯨ ꯂꯩꯇꯥꯕ ꯐꯤꯕꯝ ꯑꯃ ꯄꯨꯔꯛꯄꯗ ꯅꯈꯣꯏꯒꯤ ꯊꯧꯗꯥꯡ ꯂꯩ, ꯇꯦꯛꯆꯥꯛ ꯂꯩ꯫ ꯃꯅꯤꯄꯨꯔꯗ ꯊꯣꯛꯏꯕ ꯏꯔꯥꯡ ꯃꯌꯥꯝꯁꯦ, ꯁꯤꯒꯤꯁꯦ ꯅꯣꯏ ꯇꯦꯛꯆꯥꯛ ꯂꯩ, ꯅꯣꯏꯅ ꯇꯧꯐꯝ ꯊꯣꯛꯄ ꯅꯊꯧꯅꯦꯅ ꯅꯊꯧꯗꯨ ꯄꯜꯂꯒꯅꯦꯕ ꯑꯩꯈꯣꯏꯅ ꯍꯥꯏꯔꯤꯁꯦ꯫ ꯀꯣ? ꯁꯤ ꯈꯪꯅꯁꯦꯅ ꯁꯨꯃꯥꯏꯅ ꯊꯝꯖꯒꯦ꯫ ꯌꯥꯝꯅ ꯅꯥꯈꯩ ꯌꯥꯝ ꯁꯦꯡꯕ ꯄꯣꯠ ꯑꯃꯈꯛ ꯂꯩ꯫ ꯉꯁꯥꯏꯒꯤ ꯁꯥꯎꯅꯕ ꯑꯗꯒꯤ then ꯈꯠꯅꯕ ꯍꯥꯏꯁꯤꯗꯤ ꯃꯇꯩ ꯃꯅꯥꯎ ꯐꯥꯎꯗ ꯑꯗꯨꯝ ꯐꯨꯅꯔꯤꯕꯅꯤ, ꯅꯠꯇ꯭ꯔꯥ? ꯀꯥꯏꯅꯔꯤꯕꯅꯤꯀꯣ꯫ ꯑꯃꯨꯛ ꯍꯟꯖꯟꯅꯩ, ꯅꯠꯇ꯭ꯔꯥ? ꯍꯟꯖꯟꯅꯩꯀꯣ ꯁꯦ, ꯃꯌꯥꯝꯁꯨ ꯂꯣꯏ ꯈꯪꯉꯤ꯫ ꯆꯐꯨ ꯌꯥꯟꯗꯕ ꯑꯣꯏꯅꯩ ꯍꯥꯏꯕ ꯂꯩꯔꯤꯅꯦꯕ, ꯁꯤꯅꯦꯕꯀꯣ, ꯅꯠꯇ꯭ꯔꯥ? ꯑꯗꯣ ꯁꯨꯝ ꯀꯨꯏꯅ ꯁꯥꯎꯖꯟꯕ, ꯁꯨꯝ ꯀꯨꯏꯅ ꯁꯨꯝ ꯁꯥꯎ ꯂꯩꯕ, ꯁꯥꯎ ꯂꯩꯕ ꯍꯥꯏꯁꯦ ꯃꯁꯤꯒꯤ ꯃꯔꯨꯝꯗ ꯂꯩꯔꯤꯕ ꯄꯣꯠꯇꯨꯅꯦꯕ ꯑꯩꯈꯣꯏꯅ ꯌꯦꯡꯗꯣꯏꯗꯤꯀꯣ꯫ ꯃꯗꯨ ꯑꯩꯈꯣꯏꯅ ꯍꯥꯏꯔꯨꯕ ꯀꯥꯟꯅꯗꯦ, ꯁꯦꯟꯇ꯭ꯔꯦꯜ ꯒꯚꯔꯟꯃꯦꯟꯠꯅ ꯀꯔꯤ ꯎꯒꯦꯕ? ꯑꯗꯣ ꯃꯅꯨꯡꯗ, ꯅꯨꯡꯗ ꯂꯩꯔꯤꯕ ꯏꯆꯦꯜꯗꯣ ꯃꯣꯏꯅ ꯎꯅ ꯎꯅ ꯑꯗꯨꯝ ꯎꯁꯤꯟꯅꯗꯅ ꯁꯨꯝ ꯂꯩꯇꯥꯔꯒꯗꯤ ꯂꯩꯕꯥꯛ ꯀꯥꯏꯕ ꯍꯥꯏꯗꯣ ꯍꯧꯅꯕ ꯅꯠꯇ꯭ꯔꯣ? ꯂꯩꯕꯥꯛ ꯀꯥꯏꯕꯗ ꯃꯣꯏ ꯌꯥꯎꯋꯦ ꯍꯥꯏꯔꯣꯏꯗ꯭ꯔꯣ ꯑꯩꯈꯣꯏꯅ? ꯁꯤꯅꯦꯕ ꯂꯥꯛꯏꯁꯤꯡꯁꯦꯀꯣ꯫ ꯑꯗꯨꯅ ꯍꯧꯖꯤꯛ ꯌꯦꯡꯁꯤ, ꯑꯣꯞꯁꯟ ꯑꯅꯤ ꯈꯛꯇꯅꯤ꯫ ꯑꯃꯅ ꯀꯔꯤꯅꯣ? ꯑꯩꯈꯣꯏ ꯑꯃꯨꯛꯁꯨ ꯍꯣꯠꯅꯒꯦꯒ ꯍꯣꯠꯅꯕꯤꯔꯣ꯫ ꯀꯣ, ꯍꯣꯠꯅꯗꯣꯏꯁꯤ ꯀꯔꯤꯅꯣ ꯍꯥꯏ ꯀꯥꯟꯗ, ꯉꯁꯥꯏꯒꯤ ꯑꯇꯩ ꯃꯌꯥꯝ ꯄꯨꯟꯗ꯭ꯔꯤꯉꯩ, ꯑꯇꯩ ꯃꯌꯥꯝ ꯌꯥꯅꯗ꯭ꯔꯤꯉꯩꯗ MLAꯁꯤꯡꯗꯣ ꯑꯝꯇ ꯍꯥꯟꯅ ꯌꯥꯅꯍꯜꯂꯨ꯫ MLAꯁꯤꯡꯗꯣ ꯍꯥꯟꯅ ꯄꯨꯟꯁꯤꯜꯂꯨ꯫ ꯀꯣ, MLA ꯑꯝꯇ ꯍꯥꯟꯅ ꯄꯨꯜꯂꯨ꯫ ꯄꯨꯟꯗꯣꯏꯁꯤ ꯀꯩꯅꯣ? BJPꯒꯤ MLAꯁꯤꯡꯗꯣ ꯄꯨꯜꯂꯨ꯫ ꯗꯦꯜꯂꯤꯗ ꯀꯧꯒꯦꯔꯥ, ꯀꯥꯏ ꯀꯧꯒꯦꯒꯦ, ꯑꯗꯨꯒ ꯃꯣꯏ ꯃꯁꯦꯟ ꯄꯨꯟꯅ ꯑꯝꯇ ꯑꯄꯤꯜ ꯇꯧꯕꯤꯌꯣꯕ ꯃꯤꯌꯥꯝꯗ꯫ ꯃꯤꯌꯥꯝꯗ ꯑꯄꯤꯜ ꯇꯧꯕ꯫ ꯀꯨꯀꯤꯗꯁꯨ ꯇꯧ, ꯃꯩꯇꯩꯗꯁꯨ ꯇꯧ꯫ ꯑꯩꯈꯣꯏ ꯀꯩꯅꯣꯒꯤꯕꯨ ꯁꯥꯎꯅꯔꯨꯔꯦ, ꯅꯠꯇ꯭ꯔꯥ ꯅꯨꯡꯉꯥꯏꯅꯔꯨꯔꯦ꯫ ꯑꯩꯈꯣꯏ ꯃꯌꯥꯝ ꯑꯩꯈꯣꯏ ꯃꯔꯛꯇ ꯄꯥꯝꯗꯕ ꯊꯧꯗꯣꯛ ꯃꯌꯥꯝ ꯑꯃ ꯊꯣꯛꯈ꯭ꯔꯦ꯫ ꯍꯧꯖꯤꯛꯇꯤ ꯑꯩꯈꯣꯏ ꯄꯨꯟꯅ ꯏꯪꯅ ꯆꯤꯛꯅ ꯂꯩꯃꯤꯟꯅꯔꯁꯤ꯫ ꯑꯗꯨꯒ then ꯃꯁꯤꯅ ꯃꯔꯝ ꯑꯣꯏꯔꯒ ꯑꯩꯈꯣꯏꯁꯦ ꯈꯨꯟꯅꯥꯏꯁꯤ ꯂꯩꯈꯥ ꯇꯥꯒꯗꯧꯔꯦ꯫ ꯑꯗꯨꯅ ꯑꯩꯈꯣꯏ ꯏꯪꯊꯅꯔꯁꯤꯁꯦ ꯀꯩꯗꯧꯅ ꯑꯄꯤꯜ ꯇꯧꯕ ꯉꯝꯗ꯭ꯔꯤꯅꯣ ꯁꯤꯕꯣ? ꯋꯥꯔꯤ ꯁꯥꯏ ꯍꯥꯏꯅꯤ, ꯄ꯭ꯔꯥꯏꯝ ꯃꯤꯅꯤꯁꯇꯔ ꯂꯥꯛꯑꯦ, ꯑꯃꯅ ꯋꯥꯀꯥꯏ ꯍꯦꯛꯇ ꯉꯥꯡꯅꯤ, ꯋꯥꯀꯥꯏ ꯉꯥꯡꯉꯤꯗꯨꯁꯨ MLAꯗ ꯑꯣꯏꯅꯤ, ꯅꯠꯇ꯭ꯔꯥ? MLAꯗ ꯑꯣꯏꯅꯤ꯫ ꯑꯗꯨ ꯂꯩꯄꯥꯛ ꯊꯨꯒꯥꯏꯅ ꯍꯣꯠꯅꯕꯗ MLA ꯌꯥꯎꯗ꯭ꯔꯣ? ꯌꯥꯎꯗ꯭ꯔꯣ? ꯁꯤꯃ꯫ ꯑꯗꯨꯅ MLA ꯃꯌꯥꯝ ꯋꯥꯔꯤ ꯁꯥꯟꯅꯕꯤꯔꯣ꯫ ꯑꯃꯨꯛꯁꯨꯅꯤꯀꯣ꯫ Then civil society organisation ꯃꯌꯥꯝꯗꯣ ꯑꯃꯨꯛꯀ ꯄꯨꯟꯒꯦꯔꯥ? ꯑꯃꯨꯛꯀ ꯋꯥꯔꯤ ꯁꯥꯟꯅꯒꯦꯔꯥ? ꯏꯪ ꯇꯞꯄ ꯄꯨꯔꯛꯅꯕꯒꯤꯅꯤꯀꯣ ꯑꯩꯈꯣꯏ ꯍꯥꯏꯁꯦ꯫ Then ꯑꯇꯣꯞꯄ ꯑꯃꯅ ꯀꯃꯥꯏꯅ ꯇꯧꯔꯦ? ꯉꯁꯥꯏꯒꯤ ꯁꯦꯟꯇꯔꯅꯁꯨ ꯐꯖꯅ ꯍꯥꯏꯔꯣ꯫ ꯍꯥꯟꯅꯁꯨ ꯍꯥꯏꯔꯒ ꯂꯩꯔꯦꯀꯣ꯫ ꯅꯣꯏ ꯁꯤ ꯁꯨꯃꯥꯏꯅ ꯇꯧ, ꯁꯨꯃꯥꯏꯅ ꯇꯧ, ꯁꯨꯃꯥꯏꯅ ꯇꯧꯃꯤꯟꯅꯁꯤ, ꯁꯨꯃꯥꯏꯅ ꯇꯧꯃꯤꯟꯅꯁꯤ ꯑꯗꯣ ꯐꯖꯅ ꯍꯥꯏꯔꯣ꯫ ꯃꯗꯨꯗ ꯌꯥꯗ꯭ꯔꯒꯗꯤ ꯌꯦꯡꯉꯨ, ꯌꯥꯅꯕꯅꯤꯀꯣ ꯉꯁꯥꯏ ꯍꯥꯏꯁꯤꯡꯁꯦ꯫ ꯉꯁꯥꯏ ꯄꯣꯠꯁꯤꯡꯁꯤ ꯌꯥꯅꯕꯅꯦꯅ ꯃꯩꯇꯩ ꯃꯌꯥꯝꯅ ꯈ꯭ꯋꯥꯏꯗꯒꯤ ꯁꯥꯎꯕ ꯁꯁꯄꯦꯟꯁꯟ ꯑꯣꯐ ꯑꯣꯄꯔꯦꯁꯟꯗꯣ ꯑꯦꯛꯁꯇꯦꯟ ꯇꯧꯕ ꯌꯥꯔꯔꯣꯏ, ꯇꯧꯔꯅꯨ, ꯇꯧꯔꯅꯨ ꯍꯥꯏꯗ ꯃꯣꯏꯅ ꯇꯧꯔꯤ ꯅꯠꯇ꯭ꯔꯣ? ꯀꯩꯒꯤꯅꯣ ꯍꯥꯏ ꯀꯥꯟꯗ ꯌꯥꯅꯅꯕ, ꯏꯪ ꯆꯤꯛꯅ ꯂꯩꯃꯤꯟꯅꯕ ꯌꯥꯅꯅꯕꯅꯦꯅ ꯀꯨꯀꯤꯗ ꯇꯣꯡꯁꯤꯜꯂꯒ ꯁꯁꯄꯦꯟꯁꯟ ꯑꯣꯐ ꯑꯣꯄꯔꯦꯁꯟꯗꯨ ꯁꯥꯡꯗꯣꯛꯏ ꯅꯠꯇ꯭ꯔꯣ? ꯁꯥꯡꯗꯣꯛꯏ ꯅꯠꯇ꯭ꯔꯣ? ꯑꯩꯈꯣꯏꯒꯤ ꯊꯃꯣꯏꯗ ꯀꯔꯤ ꯐꯥꯎꯔꯝꯒꯗꯒꯦꯕ? ꯑꯩꯈꯣꯏ ꯇꯨꯃꯤꯟꯅ ꯈꯥꯡ ꯂꯩꯇ꯭ꯔꯣ? ꯑꯩꯈꯣꯏ ꯈꯥꯡꯉ ꯂꯩꯁꯤ ꯀꯩꯒꯤꯅꯣ? ꯁꯤꯅꯦꯕꯀꯣ꯫ ꯅꯣꯏꯕꯨ ꯌꯥꯕꯒꯤꯅꯦ, ꯏꯟꯗꯤꯌꯥꯕꯨ ꯌꯥꯕꯒꯤꯅꯦꯕ꯫ ꯀꯩꯅꯣ, ꯅꯣꯏꯗ ꯊꯥꯖꯕ ꯊꯝꯃꯤꯅꯦꯕ꯫ ꯀꯩꯅꯣ ꯀꯥꯟꯗ ꯃꯅꯤꯄꯨꯔꯗ ꯏꯪ ꯇꯞꯄ ꯄꯨꯔꯛꯀꯅꯦꯅ ꯊꯥꯖ ꯊꯝꯃꯤꯅꯦꯕ꯫ ꯑꯗꯣ ꯑꯩꯈꯣꯏ ꯌꯥꯝ ꯁꯣꯟꯕꯅꯦꯗꯤ ꯂꯧꯒꯅꯨ꯫ ꯑꯩꯈꯣꯏꯁꯤ ꯌꯥꯝ ꯁꯣꯟꯕꯅꯦꯅꯁꯨ ꯂꯧꯒꯅꯣꯕꯀꯣ꯫ ꯑꯗꯨꯁꯨ ꯅꯣꯏꯒꯤ ꯑꯔꯥꯟꯕ ꯑꯣꯏꯅꯤ꯫ ꯁꯤꯃ ꯂꯩꯔꯦ꯫ ꯁꯤ ꯃꯌꯥꯝꯁꯤ ꯁꯨ ꯑꯦꯛꯁꯇꯦꯟ ꯇꯧꯔꯦ꯫ Then prime minister ꯂꯥꯛꯄ ꯌꯥꯔꯝꯅꯦꯅ ꯂꯧꯔꯁꯦꯕꯀꯣ꯫ ꯑꯩꯈꯣꯏ ꯂꯝꯕꯤ ꯊꯤꯡꯉꯝꯕ ꯅꯦꯁꯅꯦꯜ ꯍꯥꯏꯋꯦ 2ꯗꯣ ꯑꯃ ꯊꯤꯡꯕꯗꯣ ꯊꯤꯡꯉꯔꯣꯏ, ꯐ꯭ꯔꯤ ꯃꯨꯚꯃꯦꯟ ꯌꯥꯔꯦꯅ ꯆꯦ ꯊꯣꯛꯑꯦ, ꯅꯠꯇ꯭ꯔꯥ? ꯍꯦꯛ ꯆꯠꯈꯤꯒ ꯑꯃꯨꯛ ꯊꯝꯖꯤꯜꯂꯦ, ꯅꯠꯇ꯭ꯔꯥ? ꯑꯩꯈꯣꯏ ꯑꯗꯨꯒꯨꯝꯕ ꯌꯥꯅꯕ ꯑꯝꯇ ꯂꯩꯇꯦ, ꯅꯠꯇ꯭ꯔꯥ? ꯑꯗꯨꯗꯤ ꯄ꯭ꯔꯥꯏꯝ ꯃꯤꯅꯤꯁꯇꯔ ꯂꯥꯛꯄ ꯀꯥꯟꯗ ꯏꯔꯥꯡ ꯊꯣꯛꯇꯅꯕ ꯅꯣꯏ ꯑꯅꯤ ꯃꯥꯟꯅꯔ ꯁꯤꯜꯂꯤꯔꯥ? ꯁꯦꯡꯗꯣꯛꯇ꯭ꯔꯥ ꯑꯗꯨꯗꯤ? ꯑꯗꯨꯗꯤ ꯀꯔꯤꯒꯤ ꯁꯦꯡꯗꯣꯛꯇꯒꯦꯕ? ꯅꯠꯇ꯭ꯔꯣ? Then ꯑꯗꯨꯒꯤꯗꯤ ꯃꯥꯅ ꯆꯠꯈꯤꯕ ꯅꯨꯃꯤꯠ 20ꯅꯤ ꯁꯨꯔꯦ꯫ ꯐ꯭ꯔꯤ ꯃꯨꯚꯃꯦꯟꯗꯨ ꯌꯥꯅꯅꯕ ꯀꯔꯤ ꯀꯔꯤ ꯃꯣꯏ ꯀꯔꯤ ꯀꯔꯤ ꯁꯤꯜꯂꯒꯦ? ꯀꯔꯤ ꯍꯣꯠꯅꯔꯒꯦꯕ ꯍꯧꯖꯤꯛ ꯐꯥꯎꯕꯗ? ꯆꯤꯐ ꯁꯦꯀ꯭ꯔꯦꯇꯔꯤꯅ ꯍꯣꯠꯅꯔꯕ꯭ꯔꯥ? ꯑꯗꯨ then ꯑꯗꯒꯤꯗꯤ ꯍꯣꯝ ꯃꯤꯅꯤꯁꯇ꯭ꯔꯤꯅ ꯑꯥꯗꯩ ꯀꯩꯀꯩ ꯍꯥꯏꯔꯦ, ꯀꯩꯀꯩ ꯇꯧꯔꯒꯦꯕ? ꯑꯩꯈꯣꯏ ꯃꯌꯥꯝ ꯐ꯭ꯔꯤꯗ ꯆꯠꯄ ꯌꯥꯔꯕ꯭ꯔꯥꯕ ꯍꯧꯖꯤꯛ? ꯑꯇꯩ ꯇꯣꯛꯈ꯭ꯔꯣ ꯂꯣꯏꯅꯃꯛꯀꯣ, ꯃꯣꯏ ꯈꯨꯜꯗ ꯆꯪꯕ ꯇꯣꯛꯈ꯭ꯔꯣ, ꯂꯝꯕꯤꯁꯤ ꯐ꯭ꯔꯤ ꯑꯣꯏꯍꯟꯕ ꯉꯝꯕ꯭ꯔꯥꯕ? ꯑꯣꯏꯍꯟꯕ ꯍꯥꯏꯁꯦ ꯀꯩꯅꯣ? ꯃꯩꯇꯩ ꯆꯠꯄ ꯌꯥꯍꯟꯕ ꯍꯥꯏꯕꯅꯤꯀꯣ꯫ ꯍꯦꯛ ꯍꯥꯏꯔꯨꯔꯒꯗꯤ ꯑꯩꯈꯣꯏ ꯊꯤꯡꯗꯦ ꯈꯣꯠꯇꯦ ꯑꯗꯨꯝ ꯆꯠꯂꯤ ꯑꯗꯨꯝ ꯍꯥꯏꯔꯛꯀꯅꯦꯕꯀꯣ꯫ ꯊꯤꯡꯗꯦ ꯍꯥꯏꯕꯗꯨꯗ ꯁꯦꯟꯇꯔꯁꯨ ꯌꯥꯈ꯭ꯔꯕ ꯖꯥꯠꯂꯥ? ꯌꯥꯔꯤ, ꯑꯗꯨ ꯌꯥꯔꯤꯅꯤ꯫ ꯁꯤꯅꯦꯕꯀꯣ, ꯃꯩꯇꯩ ꯆꯠꯄ ꯌꯥꯗꯦ ꯅꯠꯇ꯭ꯔꯥ? ꯑꯗꯣ ꯃꯩꯇꯩꯁꯤ ꯎꯕ ꯌꯥꯗꯕ ꯇꯤꯂꯥꯏꯈꯨꯝꯕꯤꯒꯨꯝꯕ ꯑꯣꯏꯅ ꯀꯨꯀꯤꯁꯤꯡꯅ ꯎꯔꯤꯗꯣ ꯑꯇꯩ ꯀꯔꯤꯝ ꯅꯠꯇꯦꯕꯀꯣ꯫ ꯀꯥꯡꯕꯨ ꯈꯔꯅ ꯀꯥꯝꯃꯤꯅꯦꯕꯀꯣ, ꯑꯣꯏꯍꯜꯂꯤꯅꯦꯕꯀꯣ, ꯃꯤꯆꯝ ꯃꯤꯌꯥꯝꯗ ꯂꯩꯕ ꯅꯠꯇꯦ꯫ ꯑꯗꯨꯅ ꯁꯤ ꯂꯥꯛꯀꯥꯟꯁꯤꯗ ꯑꯩꯈꯣꯏꯅ ꯅꯍꯥꯟꯋꯥꯏꯗꯤ ꯍꯥꯏꯗꯨꯅꯤ, ꯍꯧꯖꯤꯛꯇꯤ ꯅꯣꯏꯅ ꯑꯄꯤꯜ ꯇꯧꯕ, ꯅꯣꯏꯅ ꯐꯖꯅ ꯍꯥꯏꯕ, ꯏꯪꯅ ꯆꯤꯛꯅ ꯍꯥꯏꯕꯗ ꯃꯣꯏꯅ ꯇꯥꯔꯛꯇ꯭ꯔꯒꯗꯤ, ꯂꯥꯁ ꯑꯣꯞꯁꯟ ꯀꯩꯅꯣ ꯍꯥꯏꯀꯥꯟꯗ ꯃꯤꯂꯤꯇꯔꯤ ꯀ꯭ꯔꯦꯛꯗꯥꯎꯟ ꯇꯧꯒꯗꯕ꯫ ꯀꯃꯥꯏꯅ ꯇꯧꯒꯗꯕ? ꯉꯁꯥꯏꯒꯤ ꯃꯤꯌꯥꯝꯗ ꯆꯤꯔꯣꯜ ꯇꯧꯔꯤꯕ, ꯏꯟꯁꯤꯜꯂꯤꯕꯁꯤꯡꯗꯣ ꯀꯅꯥ ꯀꯅꯥꯅꯣꯗꯣ ꯅꯣꯏ ꯄꯨꯊꯣꯛ ꯉꯝꯗ꯭ꯔꯒ ꯑꯩꯈꯣꯏ ꯍꯥꯏꯒꯦ꯫ ꯃꯥꯅ ꯏꯟꯁꯤꯟꯕꯅꯤ, ꯃꯥꯅ ꯏꯟꯁꯤꯟꯕꯅꯤ ꯑꯗꯣ ꯑꯩꯈꯣꯏ ꯃꯩꯇꯩꯅ ꯍꯥꯏꯒꯦꯕꯀꯣ꯫ ꯃꯥꯅ ꯏꯟꯁꯤꯟꯕꯅꯤ ꯑꯗꯣ꯫ ꯌꯥꯔꯨꯅꯨ, ꯁꯦꯄꯔꯦꯠ ꯑꯦꯗꯃꯤꯅꯤꯁꯇ꯭ꯔꯦꯁꯟꯗꯗꯤ ꯌꯥꯔꯣꯏ, ꯅꯣꯏ ꯀꯩ ꯁꯨꯃꯥꯏꯅ ꯇꯧꯕ, ꯁꯨꯃꯥꯏꯅ ꯇꯧꯕ ꯍꯥꯏꯅ ꯇꯧꯔꯤꯕ ꯃꯌꯥꯝꯗꯣ ꯀꯅꯥ ꯀꯅꯥꯅꯣ, ꯅꯠꯇ꯭ꯔꯥ? ꯗꯛ ꯗꯛ ꯀꯣ, NSA ꯑꯝꯇꯪ ꯄꯥꯜꯂꯨꯗꯅ, ꯄꯥꯜꯂꯨꯗꯅ, NSA ꯑꯝꯇꯪ ꯄꯥꯜꯂꯨ, ꯃꯉꯥ ꯇꯔꯨꯛꯇꯪ ꯄꯥꯜꯂꯨ, ꯅꯠꯇ꯭ꯔꯥ? ꯑꯗꯨꯒ ꯅꯝꯃꯨ ꯀꯩꯁꯨꯝꯁꯪꯗ, ꯅꯠꯇ꯭ꯔꯥ? ꯃꯇꯝꯗꯨꯗ ꯃꯊꯪ ꯃꯊꯪ ꯃꯌꯥꯝ ꯍꯟꯗꯣꯛꯆꯔꯛꯀꯅꯦꯕ, ꯍꯟꯗꯣꯛꯆꯔꯛꯀꯅꯦꯕꯀꯣ꯫ ꯁꯤ ꯂꯥꯁ ꯑꯣꯞꯁꯟ ꯑꯣꯏꯅ ꯌꯥꯏ꯫ Then ꯑꯇꯣꯞꯄ ꯑꯃꯁꯨ ꯂꯩ꯫ ꯁꯥꯡꯉꯦ ꯃꯅꯤꯄꯨꯔꯗ ꯂꯩꯔꯤꯁꯦꯀꯣ꯫ ꯊꯥ 6 ꯑꯃ ꯌꯦꯡꯉꯦ, ꯀꯔꯤꯝ ꯀꯥꯟꯅꯈꯤꯗ꯭ꯔꯦ꯫ Then ꯑꯇꯣꯞꯄ ꯊꯥ 2 ꯑꯃ ꯍꯦꯟꯅ ꯍꯧꯖꯤꯟꯈ꯭ꯔꯦꯗꯅ ꯍꯧꯖꯤꯛ, ꯅꯠꯇ꯭ꯔꯥ? ꯑꯦꯛꯁꯇꯦꯟ ꯇꯧꯔꯛꯄ PRꯁꯦ꯫ ꯅꯣꯏꯅ ꯉꯝꯗ꯭ꯔꯒꯗꯤ ꯂꯥꯁ ꯑꯣꯏꯅ ꯑꯃꯨꯛꯇꯪ ꯌꯦꯡꯉꯣ꯫ ꯄꯣꯄꯨꯂꯔ ꯒꯚꯔꯟꯃꯦꯟ ꯑꯃ ꯊꯝꯃꯣ꯫ ꯑꯗꯨꯒ then ꯃꯣꯏ ꯌꯦꯡꯅꯔꯣ꯫ ꯗꯥꯏꯇꯗꯤ ꯃꯣꯏꯒꯤꯅꯤ, ꯅꯣꯏꯗꯤ ꯊꯥꯔꯠ ꯄꯥꯔꯇꯤꯅꯤ, ꯅꯠꯇ꯭ꯔꯥ? ꯑꯩꯈꯣꯏꯗꯤ ꯀꯩꯗꯧꯔꯦ? ꯑꯩꯈꯣꯏꯗꯤ ꯇꯉꯥꯏ ꯐꯗꯕꯅꯤ, ꯑꯩꯈꯣꯏ ꯂꯩꯃꯤꯟꯅꯗꯣꯏꯅꯤ, ꯅꯠꯇ꯭ꯔꯣ? ꯏꯪꯅ ꯆꯤꯛꯅ ꯂꯩꯃꯤꯟꯅꯕ ꯍꯥꯏꯕꯁꯤ ꯀꯩꯅꯣ? ꯒꯚꯔꯟꯃꯦꯟꯠꯇꯨꯒꯤ, ꯄꯣꯄꯨꯂꯔ ꯒꯚꯔꯟꯃꯦꯟꯠꯇꯨꯒꯤ ꯃꯇꯨꯡ ꯏꯟꯗꯣꯏ ꯅꯠꯇ꯭ꯔꯣ? ꯑꯗꯨꯅ ꯃꯣꯏꯗ ꯈꯨꯗꯣꯡꯆꯥꯕ ꯑꯃꯇꯪ ꯄꯤꯔꯒ ꯄꯣꯄꯨꯂꯔ ꯒꯚꯔꯟꯃꯦꯟꯠ ꯑꯃ ꯂꯤꯡꯕ ꯉꯝꯕ꯭ꯔꯥ? ꯂꯤꯡꯕ ꯌꯥꯕ꯭ꯔꯥ? ꯂꯤꯡꯉꯀꯥꯟꯗ ꯅꯣꯏ ꯉꯝꯃꯦ ꯐꯔꯦ, ꯉꯝꯗ꯭ꯔꯒꯅ ꯗꯤꯁꯃꯤꯁ ꯇꯧꯔꯣ ꯀꯣ, ꯃꯣꯏꯗ ꯈꯨꯗꯣꯡꯆꯥꯕ ꯑꯃꯗꯤ ꯄꯤꯔꯣ, ꯅꯠꯇ꯭ꯔꯥ? Then ꯂꯣ ꯍꯥꯏꯗꯣ ꯑꯝꯇꯪ ꯍꯦꯛ ꯌꯥꯎꯗ꯭ꯔꯤꯉꯩꯗꯤꯕꯀꯣ, ꯂꯣꯁꯦ ꯍꯦꯛ ꯎꯠꯇ꯭ꯔꯤꯉꯩꯗꯤꯕ ꯁꯨꯡꯌꯥ ꯌꯥꯔꯣꯏ꯫ ꯉꯥꯏꯍꯥꯛꯇꯪ ꯁꯥꯎꯍꯜꯂꯦ, ꯁꯥꯎꯅꯔꯨꯔꯦ, ꯁꯥꯎꯅꯕ ꯍꯥꯏꯁꯤꯗꯤ ꯍꯥꯠꯅꯕ ꯁꯣꯟꯅꯕ ꯍꯥꯏꯁꯦ ꯍꯧꯅꯕꯤꯅꯤ, ꯍꯥꯠꯅꯔꯨꯔꯦ, ꯑꯃ ꯇꯧꯔꯨꯔꯦ, ꯏꯪꯊꯅꯕ ꯌꯥꯔꯦ꯫ ꯑꯗꯣ ꯍꯧꯖꯤꯛꯐꯥꯎ ꯑꯩꯗꯤ ꯑꯗꯨꯝ ꯁꯥꯎꯈꯤꯅꯤ, ꯑꯩꯗꯤ ꯑꯗꯨꯝ ꯇꯧꯈꯤꯅꯤꯅ ꯍꯥꯏꯕ ꯇꯥꯔꯒꯗꯤ, ꯅꯨꯡꯗ ꯏꯆꯦꯜ ꯑꯃ ꯆꯦꯜꯂꯤ, ꯃꯗꯨꯒꯤ ꯏꯆꯦꯜꯗꯨꯗ ꯏꯟꯗꯤꯌꯥ ꯒꯚꯔꯟꯃꯦꯟꯠꯅ ꯁꯨꯝ ꯁꯧꯒꯠ ꯂꯩ ꯇꯥꯔꯒꯗꯤ ꯃꯅꯤꯄꯨꯔ ꯊꯨꯒꯥꯏꯒꯦ ꯍꯥꯏꯕ ꯅꯠꯇ꯭ꯔꯣ? ꯃꯅꯤꯄꯨꯔ ꯊꯨꯒꯥꯏꯒꯦ ꯍꯥꯏꯕ ꯅꯠꯇ꯭ꯔꯣ? ꯑꯗꯨꯒꯨꯝꯕ ꯈꯜꯂꯤꯕ ꯋꯥꯈꯜꯂꯣꯟ ꯆꯦꯜꯂꯤꯕ ꯃꯌꯥꯝꯗꯣ ꯃꯅꯤꯄꯨꯔꯕꯨ ꯏꯪꯅ ꯆꯤꯛꯅ ꯂꯩꯍꯟꯒꯦ, ꯂꯩꯃꯤꯟꯅꯍꯟꯒꯦ, ꯅꯨꯡꯁꯤ ꯆꯥꯟꯅꯅ ꯂꯩꯃꯤꯟꯅꯍꯟꯒꯦ, ꯃꯅꯤꯄꯨꯔꯁꯦ ꯃꯇꯝ ꯆꯨꯞꯄꯒꯤ ꯑꯣꯏꯅ ꯁꯤꯒꯨꯝꯕ ꯏꯔꯥꯡꯁꯦ ꯊꯣꯛꯂꯣꯏ ꯍꯥꯏ ꯇꯥꯔꯗꯤ, ꯁꯦꯟꯇꯔꯒꯤ ꯊꯕꯛ ꯈꯔ ꯆꯪꯉꯤ꯫ ꯁꯦꯟꯇꯔꯒꯤ ꯊꯕꯛ ꯈꯔ ꯆꯪꯕꯗꯣ ꯑꯇꯩ ꯀꯔꯤꯝ ꯅꯠꯇꯦ꯫ ꯅꯣꯏꯅ ꯂꯨꯄꯥ ꯈꯥꯎꯖꯥꯎ ꯑꯃ ꯄꯤꯕꯗꯨ ꯅꯠꯇꯦ ꯍꯧꯖꯤꯛ ꯑꯩꯈꯣꯏ ꯃꯊꯧ ꯇꯥꯔꯤꯁꯦꯀꯣ꯫ ꯂꯣꯗꯣ ꯆꯞ ꯆꯥꯅ ꯆꯠꯅꯍꯜꯂꯨ ꯃꯅꯤꯄꯨꯔꯗ꯫ ꯑꯣꯀꯦ꯫ ꯂꯣꯁꯤ ꯆꯞ ꯆꯥꯅ ꯏꯟꯐꯣꯔꯁ ꯇꯧ꯫ ꯂꯣꯁꯤ ꯏꯟꯐꯣꯔꯁ ꯇꯧꯗ꯭ꯔꯗꯤ ꯌꯥꯔꯣꯏ ꯁꯤꯅꯤꯀꯣ꯫ ꯅꯣꯏꯅ ꯐꯅ ꯌꯥꯝ ꯍꯥꯏꯅꯤ ꯀꯣ, ꯌꯥꯏꯔꯣꯡꯒ ꯆꯞ ꯃꯥꯟꯅꯖꯥꯠꯅꯤꯗ, ꯑꯃꯗꯪ ꯄꯣꯝ, ꯑꯃꯗꯪ ꯄꯣꯝ, ꯃꯔꯣꯡꯗꯨꯗꯤ ꯂꯧꯊꯣꯛꯍꯧꯗ꯭ꯔꯕꯅꯤꯅ, ꯅꯠꯇ꯭ꯔꯥ? ꯉꯥꯏꯍꯥꯛ ꯂꯩꯔꯒ ꯑꯃꯗꯪ ꯄꯩꯔꯛꯀꯅꯤ, ꯑꯗꯩ ꯅꯣꯡꯉꯥꯜꯂꯒ ꯑꯃꯗꯪ ꯍꯧꯔꯛꯀꯅꯤ, ꯁꯨꯃꯥꯏꯅ ꯇꯧꯕꯗꯣ, ꯑꯗꯨꯒꯤ ꯃꯑꯣꯡꯗ ꯁꯨꯝ ꯂꯩꯔꯅꯦꯕ, ꯁꯤꯅꯦꯕꯀꯣ꯫ ꯑꯗꯨꯅ ꯁꯁꯄꯦꯟꯁꯟ ꯑꯣꯐ ꯑꯣꯄꯔꯦꯁꯟ ꯇꯧꯔꯤꯕ ꯀꯥꯡꯕꯨꯗꯣ ꯐꯔꯦ, ꯇꯧꯔꯦ, ꯌꯥꯔꯦ ꯀꯣ, ꯌꯥꯔꯦ꯫ ꯑꯗꯣ then ꯃꯩꯇꯩꯁꯤꯡꯗꯤ ꯂꯣꯏꯅꯃꯛ ꯌꯥꯔꯕꯅꯤ, ꯂꯣꯏ ꯌꯥꯔꯕꯅꯤ, ꯀꯔꯤꯝ ꯍꯥꯏꯗ꯭ꯔꯕꯅꯦꯕ꯫ ꯀꯩꯅꯣ ꯍꯥꯏꯀꯥꯟꯗ ꯑꯩꯈꯣꯏ ꯁꯥꯎꯔꯕ ꯃꯌꯥꯝꯗꯣ ꯍꯟꯗꯣꯛꯏꯅꯦꯕ, ꯅꯠꯇ꯭ꯔꯥ? ꯍꯟꯗꯣꯛꯏꯅꯦꯕꯀꯣ꯫ ꯀꯥꯟꯅ ꯄꯣꯟꯇꯦ ꯃꯁꯤꯒꯤꯁꯦ, ꯑꯩꯈꯣꯏ ꯂꯩꯃꯤꯟꯅꯕꯅ ꯐꯩ, ꯑꯗꯨꯒ ꯁꯦꯟꯇ꯭ꯔꯦꯜ ꯒꯚꯔꯟꯃꯦꯟꯠꯅ ꯇꯧꯔꯛꯄ ꯃꯌꯥꯝꯗꯨꯗ ꯑꯩꯈꯣꯏ ꯁꯧꯒꯠꯂꯒꯦ, ꯑꯗꯨꯒ then ꯃꯅꯤꯄꯨꯔꯁꯤ ꯏꯪ ꯆꯤꯛꯅ ꯂꯩꯕ ꯌꯥꯕ꯭ꯔꯥ ꯌꯦꯡꯒꯦꯅ ꯈꯜꯂꯤꯅꯦꯕꯀꯣ꯫ ꯑꯗꯣ ꯁꯨꯝ ꯁꯨꯝ ꯇꯧꯁꯜꯂꯛꯑꯒꯗꯤ, ꯁꯨꯝ ꯁꯨꯝ ꯀꯥꯏꯍꯧꯔꯒꯗꯤ ꯃꯩꯇꯩꯁꯨ ꯁꯥꯎꯕ ꯍꯩꯌꯦꯕ, ꯁꯥꯎꯕ ꯍꯩꯀꯣ꯫ Then ꯑꯗ ꯃꯩꯇꯩꯁꯨ ꯀꯥꯔꯟ ꯇꯨꯔꯟ ꯇꯧꯕ ꯌꯥꯝ ꯍꯩꯕꯅꯤꯀꯣ꯫ ꯁꯤꯅꯤꯀꯣ, ꯃꯤꯆꯪ ꯈꯣꯝꯅꯒꯨꯝꯁꯦ, ꯀꯥꯟꯅꯗꯦꯕꯀꯣ꯫ ꯑꯗꯨꯅ ꯃꯄꯥꯟꯗ ꯆꯪꯉꯛꯄ, ꯃꯅꯨꯡꯗ ꯆꯪꯉꯛꯄ ꯇꯧꯔꯒꯨꯝꯁꯦꯕ꯫ ꯑꯗꯨꯅ ꯁꯤꯒꯤꯁꯤꯗꯤ ꯍꯌꯦꯡ ꯀꯣꯟꯅ ꯇꯞꯅ ꯂꯥꯛꯀꯅꯤ, ꯁꯤꯒꯤ ꯄꯣꯠꯁꯤꯃꯀꯣ ꯀꯣꯟꯅ ꯂꯥꯛꯀꯅꯤ꯫ ꯑꯗꯨꯅ ꯂꯩꯉꯥꯛꯅ ꯃꯅꯤꯄꯨꯔ ꯒꯚꯔꯟꯃꯦꯟꯠ, ꯃꯅꯤꯄꯨꯔ ꯒꯚꯔꯟꯃꯦꯟꯠꯁꯤ ꯀꯩꯅꯣ? ꯁꯦꯟꯇ꯭ꯔꯦꯜ ꯒꯚꯔꯟꯃꯦꯟꯠꯅꯤ꯫ ꯁꯦꯟꯇ꯭ꯔꯦꯜ ꯒꯚꯔꯟꯃꯦꯟꯠꯁꯦ ꯁꯨꯝ ꯍꯧꯖꯤꯛꯁꯨ ꯃꯕꯨꯛ ꯁꯦꯡꯗꯦ ꯀꯣ, ꯃꯕꯨꯛ ꯈꯔ ꯁꯦꯡꯕ ꯆꯨꯝꯃꯤ꯫ ꯑꯗꯨ then ꯃꯕꯨꯛ ꯁꯦꯡꯗꯦꯁꯦ ꯑꯩꯅ ꯍꯥꯏꯕ ꯅꯠꯇꯦ, ꯅꯣꯏꯒꯤ ꯊꯕꯛꯅ ꯎꯠꯄꯅꯤ, ꯅꯣꯏ ꯊꯕꯛꯁꯦꯀꯣ꯫ ꯑꯗꯨꯅ then ꯑꯩꯈꯣꯏꯅ ꯍꯧꯖꯤꯛ ꯍꯥꯏꯗꯣꯏꯁꯦ ꯑꯇꯩ ꯀꯔꯤꯝ ꯅꯠꯇꯦ, ꯉꯁꯥꯏ ꯍꯥꯏꯖꯗꯨꯅꯤ꯫ ꯑꯍꯥꯟꯕꯗ ꯅꯣꯏ ꯑꯃꯨꯛꯀ ꯍꯟꯅ ꯃꯇꯝ ꯄꯤꯒꯦ ꯄꯤꯔꯣ ꯀꯣ, ꯍꯥꯡꯒꯦꯔꯥ ꯍꯥꯡꯉꯣꯏꯔꯥ, ꯌꯥꯗ꯭ꯔꯤꯗꯨ ꯀꯅꯥꯅꯣ? ꯅꯥꯈꯩ ꯁꯦꯡꯅ ꯍꯥꯏꯔꯣ꯫ ꯆꯦ ꯊꯣꯛꯂꯛꯏ ꯅꯠꯇ꯭ꯔꯣ ꯌꯥꯗꯦꯗꯣ? ꯌꯥꯗꯦ ꯍꯥꯏꯕꯗꯨ ꯆꯦ ꯊꯣꯛꯂꯛꯏ ꯅꯠꯇ꯭ꯔꯣ? ꯂꯝꯕꯤ ꯆꯠꯄ ꯌꯥꯔꯣꯏ ꯆꯦ ꯊꯣꯛꯂꯛꯏ ꯅꯠꯇ꯭ꯔꯣ? ꯊꯣꯛꯏꯕ ꯃꯤꯗꯨ ꯀꯅꯥꯅꯣ? ꯀꯔꯝꯕ ꯑꯣꯔꯒꯅꯥꯏꯖꯦꯁꯟꯅꯣ? ꯕꯦꯟ ꯀꯔꯤꯒꯤ ꯇꯧꯗꯦ? ꯃꯩꯇꯩꯅ ꯍꯥꯏꯕ ꯑꯣꯏꯌꯨꯅꯦ ꯑꯝꯇ꯫ ꯑꯩ ꯍꯧꯖꯤꯛ ꯍꯥꯏꯒꯦꯅꯦ, ꯅꯠꯇ꯭ꯔꯥ? ꯑꯗꯨꯗꯤ ꯂꯥꯏꯔꯅ ꯉꯁꯥꯏꯒꯤ ꯇꯞꯇꯥ ꯖꯌꯦꯟꯇꯅ ꯀꯩꯅꯣꯝ ꯏꯁꯩ ꯑꯃ ꯁꯛꯀꯦ ꯍꯥꯏꯕꯗ ꯑꯗꯨ ꯏꯁꯩꯗꯨ ꯁꯛꯄ ꯌꯥꯔꯣꯏ ꯊꯤꯡꯉꯤꯝꯅ꯫ ꯅꯠꯇ꯭ꯔꯣ? ꯃꯩꯇꯩꯅꯗꯤ ꯌꯥꯗꯦꯕ, ꯅꯠꯇ꯭ꯔꯣ? ꯑꯗꯒꯤꯗꯤ ꯅꯪꯅ ꯏꯁꯩ ꯁꯛꯀꯅꯤ ꯍꯥꯏꯇꯥꯔꯒꯗꯤ ꯑꯩꯈꯣꯏ ꯁꯤꯗ ꯀꯣꯅꯨꯡ ꯃꯃꯥꯡꯗ ꯏꯁꯩ ꯁꯛꯄ ꯌꯥꯔꯣꯏꯅ ꯄꯥꯔꯃꯤꯁꯟ ꯄꯤꯔꯤ ꯅꯠꯇ꯭ꯔꯣ? ꯅꯠꯇ꯭ꯔꯣ? ꯑꯗꯨ ꯀꯔꯤꯒꯤꯅꯣ ꯁꯤꯅꯦꯕ꯫ ꯑꯩꯈꯣꯏꯕꯨꯗꯅ ꯂꯣ, ꯅꯠꯇ꯭ꯔꯥ? ꯃꯣꯏ ꯑꯁꯣꯝꯗꯅ ꯈꯣ ꯍꯥꯏꯇꯥꯔꯦꯅꯦ, ꯅꯠꯇ꯭ꯔꯥ? ꯍꯥ? ꯈꯣ ꯅꯠꯇ꯭ꯔꯣ ꯇꯧꯔꯤꯁꯤꯡꯁꯦ? ꯅꯣꯏꯒꯤ ꯗꯤꯚꯥꯏꯠ ꯀꯣ, ꯊꯥꯏꯅꯗꯒꯤ ꯕ꯭ꯔꯤꯇꯤꯁꯀꯤ ꯃꯇꯝꯗꯒꯤ ꯂꯩꯔꯛꯄ ꯄꯨꯍꯧꯕ ꯑꯗꯨꯒꯨꯝꯕ ꯊꯤꯑꯣꯔꯤꯗꯣ ꯇꯣꯛ ꯀꯣ꯫ ꯃꯅꯤꯄꯨꯔ ꯀꯥꯏꯕ ꯌꯥꯕ ꯐꯤꯕꯝ ꯅꯠꯇꯦ, ꯅꯠꯇ꯭ꯔꯥ? ꯄꯤꯛꯈ꯭ꯔꯕ ꯃꯅꯤꯄꯨꯔꯁꯤꯗ ꯑꯩꯈꯣꯏ ꯃꯁꯦꯜ ꯑꯃꯒ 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 ꯌꯣꯡ ꯇꯟ ꯌꯦꯟꯅꯗꯅ ꯇꯧꯕ ꯁꯔꯨꯛꯄꯨꯗꯤ ꯑꯩꯈꯣꯏ ꯏꯪꯅ ꯆꯤꯛꯅ ꯅꯨꯡꯉꯥꯏ ꯌꯥꯏꯐꯅ, then ꯏꯟꯗꯤꯌꯥꯒꯤ ꯆꯥꯎꯈꯠꯂꯕ ꯁꯤꯇꯤ ꯑꯁꯨꯃꯥꯏꯅ ꯇꯧꯗꯅ ꯑꯩꯈꯣꯏꯁꯦ ꯂꯩꯅꯅꯕꯒꯤꯗꯃꯛꯇ ꯑꯩꯈꯣꯏ ꯍꯣꯠꯅꯕ ꯃꯇꯝ ꯑꯣꯏ꯫ ꯃꯁꯤꯗ ꯁꯦꯟꯇ꯭ꯔꯦꯜ ꯒꯚꯔꯟꯃꯦꯟꯠꯅ ꯃꯇꯦꯡ ꯄꯥꯡꯕꯤꯌꯨꯁꯦ ꯑꯩ ꯁꯨꯃꯥꯏꯅ ꯍꯥꯏꯅꯤꯡꯉꯤ꯫